ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯝꯐꯥꯜ ꯋꯦꯁ ꯗꯤꯁꯇ꯭ꯔꯤꯛꯀꯤ ꯑꯣꯏꯅ ꯃꯦꯇꯔꯤꯌꯦꯜ ꯀꯝꯄꯣꯅꯦꯟꯠꯀꯤ ꯁꯦꯟꯐꯝ ꯍꯦꯟꯅ ꯂꯧꯊꯣꯛꯈꯤꯕ ꯂꯩꯇꯦ꯫ Mahatma Gandhi National Rural Employment Guarantee Schemeꯒꯤ ꯃꯈꯥꯗ ꯏꯝꯐꯥꯜ ꯋꯦꯁ ꯗꯤꯁꯇ꯭ꯔꯤꯛꯀꯤ ꯑꯣꯏꯅ ꯃꯦꯇꯔꯤꯌꯦꯜ ꯀꯝꯄꯣꯅꯦꯟꯠꯀꯤ ꯁꯦꯟꯐꯝ ꯍꯦꯟꯅ ꯂꯧꯊꯣꯛꯈꯤꯕ ꯂꯩꯇꯦ ꯍꯥꯏꯅ ꯏꯝꯐꯥꯜ ꯋꯦꯁ ꯗꯤꯁꯇ꯭ꯔꯤꯛꯀꯤ PRIꯒꯤ ꯃꯤꯍꯨꯠꯁꯤꯡꯅ ꯐꯣꯡꯗꯣꯛꯈ꯭ꯔꯦ꯫ ꯏꯝꯐꯥꯜ ꯋꯦꯁ ꯖꯤꯂꯥ ꯄꯔꯤꯁꯠ ꯑꯣꯐꯤꯁꯀꯤ ꯀꯟꯐꯔꯦꯟꯁ ꯍꯣꯜꯗ ꯖꯤꯂꯥ ꯄꯔꯤꯁꯠ ꯃꯦꯝꯕꯔꯁꯤꯡ, ꯄ꯭ꯔꯙꯥꯟꯁꯤꯡ ꯌꯥꯎꯅ ꯄꯥꯎꯃꯤꯁꯤꯡꯒ ꯎꯅꯕ ꯑꯃꯗ ꯗꯤꯁꯇ꯭ꯔꯤꯛ ꯑꯁꯤꯒꯤ ꯖꯤꯂꯥ ꯄꯔꯤꯁꯠꯀꯤ ꯎꯄ ꯑꯙ꯭ꯌꯛꯁ ꯂꯥꯏꯁ꯭ꯔꯝ ꯕꯣꯕꯤꯅ ꯏꯂꯦꯛꯇꯦꯗ ꯔꯤꯄ꯭ꯔꯖꯦꯟꯇꯦꯇꯤꯚꯁꯤꯡꯒꯤ ꯃꯍꯨꯠ ꯁꯤꯜꯂꯗꯨꯅ ꯍꯥꯏ, ꯗꯤꯁꯇ꯭ꯔꯤꯛ ꯑꯁꯤꯒꯤ ꯑꯣꯏꯅ ꯃꯦꯇꯔꯤꯌꯦꯜ ꯀꯝꯄꯣꯅꯦꯟꯠꯀꯤ ꯁꯦꯟꯐꯝ ꯍꯦꯟꯖꯤꯟꯅ ꯂꯧꯊꯣꯛꯈ꯭ꯔꯦ ꯍꯥꯏꯕ ꯋꯥꯐꯝ ꯑꯁꯤ ꯌꯨꯝꯐꯝ ꯌꯥꯎꯗꯕꯅꯤ꯫ ꯑꯇꯣꯞꯄ ꯗꯤꯁꯇ꯭ꯔꯤꯛꯁꯤꯡꯒꯤꯗꯤ ꯈꯪꯗꯦ, ꯏꯝꯐꯥꯜ ꯋꯦꯁꯀꯤ ꯑꯣꯏꯅꯗꯤ ꯃꯗꯨ ꯑꯔꯥꯟꯕꯅꯤ ꯍꯥꯏꯕꯁꯤ ꯔꯦꯀꯣꯔꯗꯇ ꯃꯌꯦꯛ ꯁꯦꯡꯅ ꯂꯩꯔꯤꯕꯅꯤ꯫ ꯃꯍꯥꯛꯅ ꯍꯥꯏ, MGNREGSꯀꯤ ꯑꯣꯏꯅ ꯑꯄꯨꯟꯕ ꯁꯦꯟꯐꯝꯒꯤ ꯆꯥꯗ 60ꯅ ꯋꯦꯖ ꯀꯝꯄꯣꯅꯦꯟꯠ ꯑꯣꯏꯔꯒ ꯂꯦꯝꯍꯧꯔꯤꯕ ꯆꯥꯗ 40 ꯑꯗꯨꯅ ꯃꯦꯇꯔꯤꯌꯦꯜ ꯀꯝꯄꯣꯅꯦꯟꯠ ꯑꯣꯏꯅ ꯄꯤꯕꯅꯤ꯫ ꯃꯅꯤꯄꯨꯔꯗ ꯁꯥꯡꯂꯕ ꯃꯇꯝ ꯑꯁꯤ PRI ꯃꯦꯝꯕꯔꯁꯤꯡꯅ ꯃꯁꯥꯅ ꯁꯦꯜ ꯄꯨꯊꯣꯛꯂꯒ ꯂꯥꯏꯕꯤꯂꯤꯇꯤꯁꯇ ꯊꯕꯛ ꯁꯨꯔꯒ ꯂꯥꯛꯈꯤꯕꯅꯤ꯫ ꯁꯦꯟꯇꯔꯗꯒꯤ ꯁꯦꯜ ꯊꯥꯔꯛꯈ꯭ꯔꯕ ꯐꯥꯎꯕꯗ ꯂꯩꯉꯥꯛꯅ ꯁꯦꯜ ꯄꯥꯏꯁꯤꯜꯂꯒ ꯊꯥꯗꯣꯛꯇꯅ ꯊꯝꯕꯤꯕꯗꯒꯤ ꯇꯥꯡꯀꯛ ꯀꯌꯥꯔꯛꯇ ꯈꯣꯡꯖꯪ ꯆꯪꯁꯤꯟꯕ ꯂꯩꯈ꯭ꯔꯦ꯫ GP ꯑꯃꯗꯤ ꯖꯤꯂꯥ ꯄꯔꯤꯁꯠꯁꯤꯡ ꯈꯥꯡꯕ ꯉꯝꯗꯕꯗꯒꯤ ꯑꯀꯟꯕ ꯈꯣꯡꯖꯪ ꯆꯪꯁꯤꯜꯂꯕ ꯐꯥꯎꯕꯗ ꯂꯩꯉꯥꯛꯅ ꯁꯦꯜ ꯄꯤꯕꯤꯈꯤꯗꯦ, ꯈꯨꯠꯁꯨꯃꯟ ꯊꯥꯗꯣꯛꯄꯤꯈꯤꯗꯦ꯫ ꯁꯦꯟꯕꯥ ꯆꯍꯤ 2021-22ꯒꯤ ꯁꯨꯈꯤꯕ ꯊꯕꯛꯁꯤꯡ ꯑꯁꯤ ꯄꯦꯟꯗꯤꯡꯗ ꯁꯦꯜ ꯊꯥꯗꯣꯛꯄꯤꯗꯅ ꯂꯩꯔꯤꯕꯅꯤ꯫ ꯃꯅꯤꯄꯨꯔ ꯂꯩꯉꯥꯛꯅ ꯏꯝꯐꯥꯜ ꯋꯦꯁꯀꯤ ꯑꯣꯏꯅ ꯁꯦꯟꯕꯥ ꯆꯍꯤ 2020-21 ꯑꯃꯁꯨꯡ 2021-22ꯒꯤꯗꯃꯛ ꯀꯨꯝꯖꯥ 2021ꯒꯤ ꯑꯦꯄ꯭ꯔꯤꯜ 21, ꯃꯦ 21, ꯖꯨꯟ 26, ꯑꯥꯒꯁ 6, ꯑꯣꯛꯇꯣꯕꯔ 30ꯗ ꯁꯦꯟꯕꯥ ꯆꯍꯤ 2020-21 ꯑꯃꯁꯨꯡ 2021-22ꯒꯤ ꯑꯣꯏꯅ ꯀꯨꯝꯖꯥ 2022ꯒꯤ ꯖꯅꯨꯋꯥꯔꯤ 6 ꯑꯃꯁꯨꯡ ꯁꯦꯟꯕꯥ ꯆꯍꯤ 2021-22ꯒꯤ ꯑꯣꯏꯅ ꯐꯦꯕ꯭ꯔꯨꯋꯥꯔꯤ 23ꯗ ꯄꯨꯟꯅ ꯂꯨꯄꯥ ꯀ꯭ꯔꯣꯔ 73 ꯂꯥꯈ 27 ꯈꯨꯠꯁꯨꯃꯟ ꯑꯣꯏꯅ ꯊꯥꯗꯣꯔꯛꯈ꯭ꯔꯦ꯫ ꯂꯣꯏꯅꯅ ꯃꯦꯇꯔꯤꯌꯦꯜ ꯀꯝꯄꯣꯅꯦꯟꯠ ꯑꯣꯏꯅ ꯂꯨꯄꯥ ꯀ꯭ꯔꯣꯔ 42 ꯂꯥꯈ 5 ꯊꯥꯗꯣꯛꯄꯤꯔꯛꯈ꯭ꯔꯦ꯫ ꯍꯥꯏꯔꯤꯕ ꯁꯦꯟꯐꯝ ꯑꯁꯤꯒꯤ ꯃꯅꯨꯡꯗ ꯏꯝꯐꯥꯜ ꯋꯦꯁꯀꯤ ꯕ꯭ꯂꯣꯛ ꯃꯔꯤꯒꯤ ꯑꯣꯏꯅ ꯁꯤꯖꯤꯟꯅꯈꯤꯕ ꯁꯦꯟꯐꯝ ꯑꯁꯤ ꯄꯨꯟꯅ ꯈꯨꯠꯁꯨꯃꯟꯗ ꯂꯨꯄꯥ ꯀ꯭ꯔꯣꯔ 69.42 ꯑꯃꯁꯨꯡ ꯃꯦꯇꯔꯤꯌꯦꯜ ꯀꯝꯄꯣꯅꯦꯟꯠ ꯑꯣꯏꯅ ꯂꯨꯄꯥ ꯀ꯭ꯔꯣꯔ 39 ꯂꯥꯈ 41ꯅꯤ꯫ ꯃꯁꯤ MIS ꯔꯤꯄꯣꯔꯠꯇ ꯌꯥꯎꯗꯨꯅ ꯂꯩꯔꯕꯅꯤ꯫ ꯍꯥꯏꯔꯤꯕ ꯁꯦꯟꯐꯝ ꯑꯁꯤ ꯁꯤꯖꯤꯟꯅꯈ꯭ꯔꯕ ꯃꯇꯨꯡꯗ ꯕꯦꯂꯦꯟꯁ ꯑꯣꯏꯅ ꯈꯨꯠꯁꯨꯃꯟꯗ ꯂꯨꯄꯥ ꯀ꯭ꯔꯣꯔ 3 ꯂꯥꯈ 44 ꯑꯃꯁꯨꯡ ꯃꯦꯇꯔꯤꯌꯦꯜ ꯀꯝꯄꯣꯅꯦꯟꯠꯇ ꯂꯨꯄꯥ ꯀ꯭ꯔꯣꯔ 2,64,000ꯒꯤ ꯁꯦꯟꯐꯝ ꯀꯥꯞꯄ ꯌꯥꯗꯅ ꯂꯩꯔꯤꯕꯅꯤ꯫ ꯃꯁꯤꯗ ꯀꯗꯥꯏꯗ ꯍꯦꯟꯅ ꯁꯦꯜ ꯆꯤꯡꯊꯣꯛꯈꯤꯕꯅꯣ ꯍꯥꯏꯅ ꯍꯪꯅꯤꯡꯏ꯫ ꯂꯥꯏꯔꯕ ꯃꯤꯌꯥꯝ ꯅꯨꯃꯤꯠ 53ꯅꯤ, 54ꯅꯤ ꯊꯕꯛ ꯁꯨꯍꯜꯂꯒ ꯅꯨꯃꯤꯠ 6-7ꯅꯤ ꯈꯨꯠꯁꯨꯃꯟ ꯄꯤꯔꯒ ꯁꯛꯆꯤꯟꯅꯕ ꯌꯥꯔꯣꯏ꯫ ꯂꯥꯏꯕꯤꯂꯤꯇꯤꯁꯇ ꯁꯨꯈꯤꯕ ꯊꯕꯛꯁꯤꯡꯒꯤ ꯋꯥꯠꯂꯤꯕ ꯁꯦꯟꯐꯝ ꯑꯁꯤ ꯑꯊꯨꯕ ꯃꯇꯝꯗ ꯄꯤꯊꯣꯛꯄꯤꯌꯨ ꯍꯥꯏꯈꯤ꯫ ꯄ꯭ꯔꯙꯥꯟꯁꯤꯡꯒꯤ ꯃꯍꯨꯠ ꯁꯤꯜꯂꯒ ꯄ꯭ꯔꯙꯥꯟ ꯑꯊꯣꯛꯄꯝ ꯕꯤꯖꯣꯔꯁꯤꯡꯅ ꯍꯥꯏ, ꯏꯝꯐꯥꯜ ꯋꯦꯁꯀꯤ ꯂꯨꯄꯥ ꯀ꯭ꯔꯣꯔ 5 ꯂꯥꯈ 21 ꯑꯁꯤ ꯃꯦꯇꯔꯤꯌꯦꯜ ꯀꯝꯄꯣꯅꯦꯟꯠꯗꯒꯤ ꯍꯦꯟꯖꯤꯟꯅ ꯂꯧꯊꯣꯛꯈ꯭ꯔꯦ ꯍꯥꯏꯅ ꯂꯩꯉꯥꯛꯅ ꯃꯔꯥꯜ ꯁꯤꯔꯛꯂꯤ꯫ ꯃꯁꯤꯒꯤ ꯄꯥꯎ ꯑꯁꯤ ꯐꯪꯕꯗꯒꯤ ꯗꯦꯇꯥꯁꯤꯡ ꯑꯁꯤ ꯆꯨꯝꯕ꯭ꯔꯥ ꯍꯥꯏꯅ ꯌꯦꯡꯁꯤꯜꯂꯨꯕ ꯃꯇꯝꯗ, ꯁ꯭ꯇꯦꯠꯅ ꯃꯤꯅꯤꯁꯇ꯭ꯔꯤ ꯑꯣꯐ RDꯗꯒꯤ MGNREGAꯒꯤ ꯑꯣꯏꯅ ꯁꯦꯜ ꯊꯥꯗꯣꯔꯛꯄ ꯃꯇꯝꯗ ꯏꯝꯐꯥꯜ ꯋꯦꯁꯀꯤ ꯑꯣꯏꯅ ꯐꯪꯂꯤꯕ ꯁꯦꯟꯐꯝ ꯑꯁꯤ ꯂꯨꯄꯥ ꯀ꯭ꯔꯣꯔ 73 ꯂꯥꯈ 27 ꯑꯁꯤ ꯈꯨꯠꯁꯨꯃꯟ ꯑꯣꯏꯅ, ꯑꯗꯨꯒ ꯃꯦꯇꯔꯤꯌꯦꯜ ꯀꯝꯄꯣꯅꯦꯟꯠꯅ ꯀ꯭ꯔꯣꯔ 42.05 ꯑꯁꯤ ꯐꯪꯈꯤ꯫ ꯃꯁꯤ ꯐꯪꯕ ꯃꯇꯝꯗ ꯃꯦꯇꯔꯤꯌꯦꯜ ꯀꯝꯄꯣꯅꯦꯟꯠꯀꯤ ꯑꯣꯏꯅ ꯂꯨꯄꯥ ꯀ꯭ꯔꯣꯔ 39.41 ꯑꯁꯤ ꯍꯧꯈꯤꯕ ꯃꯥꯔꯆ 31 ꯐꯥꯎꯕꯗ ꯁꯤꯖꯤꯟꯅꯈ꯭ꯔꯦ꯫ ꯕꯦꯂꯦꯟꯁꯇ ꯂꯨꯄꯥ ꯀ꯭ꯔꯣꯔ 2.64 ꯂꯧꯊꯣꯛꯀꯗꯕ ꯋꯥꯠꯂꯤꯕꯅꯤ꯫ ꯁꯦꯟꯕꯥ ꯆꯍꯤ 2021-22ꯒꯤ ꯑꯣꯏꯅ ꯂꯥꯏꯕꯤꯂꯤꯇꯤꯁꯇ ꯊꯕꯛ ꯁꯨꯈꯤꯕ ꯑꯁꯤꯅ ꯀ꯭ꯔꯣꯔ 117.55ꯅꯤ꯫ ꯍꯟꯗꯛꯇ ꯃꯤꯅꯤꯁꯇ꯭ꯔꯤ ꯑꯣꯐ ꯔꯨꯔꯦꯜ ꯗꯤꯕꯂꯞꯃꯦꯟꯠꯒꯤ ꯃꯥꯔꯆ 30ꯗ ꯁꯦꯟꯕꯥ ꯆꯍꯤ ꯑꯁꯤꯒꯤ ꯄꯤꯊꯣꯛꯀꯗꯕ ꯋꯥꯠꯂꯤꯕ ꯁꯦꯟꯐꯝ ꯑꯁꯤ ꯄꯤꯊꯣꯛꯅꯅꯕ ꯁ꯭ꯇꯦꯠꯇ ꯂꯥꯛꯈꯤꯕ ꯂꯨꯄꯥ ꯀ꯭ꯔꯣꯔ 230.02 ꯑꯁꯤ ꯁ꯭ꯇꯦꯠꯅ ꯄꯤꯊꯣꯛꯀꯗꯕ ꯋꯥꯠꯂꯤ꯫ ꯃꯃꯥꯡ ꯆꯍꯤꯒꯤ ꯄꯤꯊꯣꯛꯐꯝ ꯊꯣꯛꯄ ꯁꯦꯟꯐꯝ ꯑꯁꯤ ꯄꯤꯊꯣꯛꯇ꯭ꯔꯕꯗꯤ ꯁꯦꯟꯕꯥ ꯆꯍꯤ 2022-23ꯒꯤ ꯄꯤꯊꯣꯛꯐꯝ ꯊꯣꯛꯄ ꯁꯦꯟꯐꯝ ꯑꯁꯤ ꯑꯦꯄ꯭ꯔꯤꯜ ꯊꯥꯗ ꯂꯥꯛꯀꯗꯕ ꯑꯗꯨ ꯂꯥꯛꯂꯣꯏꯗꯕꯅ ꯃꯥꯔꯆ 30ꯗ ꯂꯥꯛꯈꯤꯕ ꯁꯦꯟꯐꯝ ꯑꯗꯨ ꯅꯨꯃꯤꯠ 3ꯅꯤꯒꯤ ꯃꯅꯨꯡꯗ ꯄꯤꯊꯣꯛꯅꯅꯕ ꯈꯪꯍꯜꯂꯛꯈꯤꯕ ꯑꯗꯨ ꯏꯝꯄ꯭ꯂꯤꯃꯦꯟꯇꯤꯡ ꯑꯦꯖꯦꯟꯁꯤꯁꯤꯡꯗ ꯄꯤꯊꯣꯛꯅꯅꯕ ꯁꯤꯟꯅꯕ ꯍꯥꯏꯔꯛꯈꯤꯕ ꯑꯗꯨ ꯁ꯭ꯇꯦꯠꯅ ꯑꯊꯨꯕ ꯃꯇꯝꯗ ꯁꯦꯟꯐꯝ ꯑꯗꯨ ꯊꯥꯗꯣꯛꯄꯤꯌꯨ꯫ ꯁ꯭ꯇꯦꯠꯀꯤ ꯑꯣꯏꯅ ꯋꯦꯖ ꯀꯝꯄꯣꯅꯦꯟꯠ ꯑꯃꯁꯨꯡ ꯃꯦꯇꯔꯤꯌꯦꯜ ꯀꯝꯄꯣꯅꯦꯟꯠ ꯑꯁꯤ ꯇꯣꯉꯥꯟ ꯇꯣꯉꯥꯟꯕ ꯄꯨꯜꯗꯒꯤ ꯆꯤꯡꯕꯅ ꯃꯁꯤ ꯍꯦꯟꯅ ꯂꯧꯊꯣꯛꯅꯅꯕꯒꯤ ꯃꯔꯝ ꯂꯩꯇꯦ ꯍꯥꯏꯅꯁꯨ ꯃꯍꯥꯛꯅ ꯃꯈꯥ ꯇꯥꯈꯤ꯫ ꯑꯇꯣꯞꯄ ꯄꯥꯎ ꯑꯃꯗꯅ, ꯖꯃꯤꯔꯒꯤ ꯑꯄꯥꯝꯕꯗ ꯆꯠꯀꯗ꯭ꯔꯥ ꯅꯠꯇ꯭ꯔꯒꯅ ꯏꯪꯅ ꯆꯤꯛꯅ ꯅꯥꯒꯥꯒꯤ ꯋꯥꯔꯣꯏꯁꯤꯟ ꯄꯨꯔꯛꯀꯗ꯭ꯔꯥ ꯍꯥꯏꯅ NSCN-IMꯅ ꯃꯣꯗꯤꯗ ꯍꯪꯈ꯭ꯔꯦ꯫ ꯅꯥꯒꯥꯂꯦꯟꯒꯤ ꯍꯥꯟꯅ ꯆꯤꯐ ꯃꯤꯅꯤꯁꯇꯔꯁꯨ ꯑꯣꯏꯔꯝꯂꯕ AC ꯖꯃꯤꯔꯒꯤ ꯑꯄꯥꯝꯕꯗ ꯅꯥꯒꯥꯒꯤ ꯋꯥꯔꯣꯏꯁꯤꯟ ꯑꯁꯤ ꯄꯨꯔꯛꯀꯗ꯭ꯔꯥ ꯅꯠꯇ꯭ꯔꯒꯅ ꯏꯪꯅ ꯆꯤꯛꯅ ꯋꯥꯔꯣꯏꯁꯤꯟ ꯄꯨꯔꯛꯀꯗ꯭ꯔꯥ ꯍꯥꯏꯅ National Socialist Council of Nagaland Isak ꯃꯨꯏꯚꯥꯅ prime minister Narendra ꯃꯣꯗꯤꯗ ꯍꯪꯈ꯭ꯔꯦ꯫ ꯆꯌꯣꯜ ꯑꯁꯤꯒꯤ ꯂꯩꯕꯥꯛꯄꯣꯛꯄ ꯅꯨꯃꯤꯠꯇ AC ꯖꯃꯤꯔꯅ ꯄ꯭ꯔꯥꯏꯝ ꯃꯤꯅꯤꯁꯇꯔꯒ ꯎꯅꯕꯗ ꯅꯥꯒꯥꯒꯤ ꯑꯄꯥꯝꯕꯒꯤ ꯃꯥꯌꯣꯛꯇ ꯋꯥꯐꯝꯁꯤꯡ ꯊꯝꯈ꯭ꯔꯕ ꯃꯇꯨꯡ NSCN-IMꯒꯤ ꯃꯥꯏꯀꯩꯗꯒꯤ ꯌꯥꯅꯤꯡꯗꯕ ꯑꯣꯏꯅ ꯋꯥꯐꯝ ꯑꯁꯤ ꯐꯣꯡꯗꯣꯔꯛꯈꯤꯕꯅꯤ꯫ NSCN-IMꯅ ꯍꯥꯏ, ꯖꯃꯤꯔꯒꯤ ꯃꯥꯏꯀꯩꯗꯒꯤ ꯄꯣꯏꯟꯠ 16 ꯌꯥꯎꯕ ꯑꯅꯧꯕ ꯑꯦꯒ꯭ꯔꯤꯃꯦꯟꯠ ꯑꯃ ꯄꯨꯊꯣꯔꯛꯇꯨꯅ ꯅꯥꯒꯥꯒꯤ ꯐꯤꯔꯥꯜ ꯑꯃꯗꯤ ꯀꯟꯁꯇꯤꯇ꯭ꯌꯨꯁꯟ ꯌꯥꯎꯍꯟꯗꯕꯒꯤ ꯊꯧꯑꯣꯡ ꯑꯁꯤ ꯑꯆꯨꯝꯕ ꯅꯠꯇꯦ꯫ ꯃꯍꯥꯛꯅ ꯐ꯭ꯔꯦꯝꯋꯥꯔꯛ ꯑꯦꯒ꯭ꯔꯤꯃꯦꯟꯠꯇ ꯌꯥꯎꯔꯤꯕ ꯋꯥꯍꯩ ꯈꯨꯗꯤꯡꯃꯛ ꯂꯥꯟꯅ ꯋꯥꯍꯟꯊꯣꯛ ꯄꯤꯗꯨꯅ ꯃꯁꯥꯒꯤ ꯑꯣꯏꯕ ꯄꯣꯂꯤꯇꯤꯀꯦꯜ ꯄ꯭ꯔꯣꯄꯦꯒꯦꯟꯗꯥ ꯑꯃ ꯄꯨꯁꯤꯟꯅꯅꯕ ꯍꯣꯠꯅꯔꯤꯕ ꯑꯁꯤ ꯌꯥꯕ ꯉꯝꯂꯣꯏ꯫ ꯃꯍꯥꯛꯅ ꯆꯤꯐ ꯃꯤꯅꯤꯁꯇꯔ ꯑꯣꯏꯅ ꯂꯩꯉꯥꯛ ꯄꯥꯏꯔꯤꯉꯩ ꯃꯇꯝꯗ NSCNꯕꯨ ꯃꯔꯨ ꯐꯪꯅ ꯃꯨꯠꯊꯠꯅꯅꯕ ꯊꯧꯔꯥꯡ ꯀꯌꯥ ꯇꯧꯔꯝꯕ ꯃꯤꯑꯣꯏꯅꯤ꯫ AC ꯖꯃꯤꯔꯅ ꯅꯥꯒꯥꯂꯦꯟ ꯌꯨꯊ ꯐ꯭ꯔꯟꯠ, 9 ꯕ꯭ꯔꯤꯒꯦꯗ ꯑꯃꯗꯤ 6 ꯕ꯭ꯔꯤꯒꯦꯗꯅꯆꯤꯡꯕꯁꯤꯡ ꯁꯦꯝꯒꯠꯂꯝꯗꯨꯅ NSCNꯒꯤ ꯃꯥꯌꯣꯛꯇ ꯂꯥꯜ ꯍꯧꯅꯕ ꯍꯣꯠꯅꯔꯝꯃꯤ꯫ ꯅꯥꯒꯥꯒꯤ ꯏꯁꯨ ꯑꯁꯤꯒꯤ ꯍꯧꯖꯤꯛ ꯋꯥꯔꯣꯏꯁꯤꯟ ꯂꯥꯛꯀꯗꯧꯔꯕ ꯃꯇꯝ ꯑꯁꯤꯗ ꯃꯍꯥꯛꯅ ꯕꯦꯗꯔꯣꯛ ꯑꯣꯐ ꯅꯥꯒꯥ ꯁꯣꯁꯥꯏꯇꯤ ꯀꯧꯕ ꯂꯥꯏꯔꯤꯛ ꯑꯃꯒ ꯐꯣꯡꯂꯒ ꯏꯟꯗꯣ ꯅꯥꯒꯥ ꯄꯣꯂꯤꯇꯤꯀꯦꯜ ꯑꯦꯒ꯭ꯔꯤꯃꯦꯟꯠꯀꯤ ꯃꯔꯨ ꯑꯣꯏꯕꯅꯤ ꯍꯥꯏꯖꯤꯟꯗꯨꯅ ꯄꯣꯏꯟꯠ 16 ꯍꯥꯞꯆꯤꯜꯂꯤꯕ ꯑꯁꯤ ꯇꯔꯥꯏꯅ ꯂꯧꯗꯦ꯫ ꯃꯁꯤꯅ ꯃꯔꯝ ꯑꯣꯏꯔꯒ ꯏꯟꯗꯤꯌꯥ ꯂꯩꯉꯥꯛꯇ ꯆꯠꯊꯔꯤꯕ ꯋꯥꯔꯤ ꯁꯥꯟꯅꯕ ꯑꯁꯤꯕꯨ ꯂꯣꯏꯁꯤꯟꯕꯗ ꯃꯇꯝ ꯀꯌꯥ ꯊꯤꯟꯊꯍꯟꯗꯨꯅ ꯂꯩꯔꯦ꯫ ꯖꯃꯤꯔꯅ ꯀꯟꯅ ꯍꯣꯠꯅꯔꯕꯁꯨ ꯃꯍꯥꯛꯀꯤ ꯑꯄꯥꯝꯕ ꯄꯣꯏꯟꯠ 16 ꯑꯗꯨ ꯏꯟꯗꯤꯌꯥ ꯂꯩꯉꯥꯛꯅ ꯈꯨꯗꯣꯜ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠꯇ ꯌꯥꯎꯔꯛꯂꯣꯏ ꯍꯥꯏꯕꯒꯤ ꯆꯥꯎꯅ ꯆꯤꯡꯅꯖꯕ ꯂꯩꯖꯔꯦ꯫ ꯀꯌꯥꯔꯛ ꯍꯟꯅ ꯖꯃꯤꯔꯅ ꯐ꯭ꯔꯦꯝꯋꯥꯔꯛ ꯑꯦꯒ꯭ꯔꯤꯃꯦꯟꯠ ꯑꯁꯤꯕꯨ ꯃꯈꯜ ꯀꯌꯥꯒꯤ ꯂꯥꯂꯣꯡ ꯆꯠꯊꯗꯨꯅ ꯊꯨꯒꯥꯏꯅꯅꯕ ꯍꯣꯠꯅꯈꯤ꯫ ꯅꯥꯒꯥꯂꯦꯟꯒꯤ ꯒꯚꯔꯅꯔ ꯑꯣꯏꯔꯝꯕ RN Ravi ꯂꯩꯔꯤꯉꯩ ꯃꯇꯝꯗ ꯖꯃꯤꯔꯒꯤ ꯑꯄꯥꯝꯕꯗ ꯊꯕꯛ ꯇꯧꯗꯨꯅ ꯐ꯭ꯔꯦꯝꯋꯥꯔꯛ ꯑꯦꯒ꯭ꯔꯤꯃꯦꯟꯠꯀꯤ ꯋꯥꯐꯝꯁꯤꯡ ꯅꯥꯊꯩꯅꯅꯕ ꯂꯦꯞꯈꯤꯗꯦ꯫ ꯃꯁꯤꯒꯤ ꯃꯅꯨꯡ ꯆꯟꯅ ꯀꯨꯝꯖꯥ 2017ꯇ ꯅꯥꯒꯥ ꯅꯦꯁꯅꯦꯜ ꯄꯣꯂꯤꯇꯤꯀꯦꯜ ꯒ꯭ꯔꯨꯞ ꯀꯧꯕ ꯑꯃ ꯁꯦꯝꯗꯨꯅ ꯑꯦꯒ꯭ꯔꯤꯗ ꯄꯣꯖꯤꯁꯟ ꯀꯧꯕ ꯑꯦꯒ꯭ꯔꯤꯃꯦꯟꯠ ꯑꯃꯁꯨ ꯈꯨꯗꯣꯜ ꯄꯤꯅꯈꯤ꯫ ꯍꯥꯏꯔꯤꯕ ꯑꯦꯒ꯭ꯔꯤꯃꯦꯟꯠ ꯑꯁꯤ 2015ꯗ NSCNꯒ ꯈꯨꯗꯣꯜ ꯄꯤꯅꯈꯤꯕ ꯐ꯭ꯔꯦꯝꯋꯥꯔꯛ ꯑꯦꯒ꯭ꯔꯤꯃꯦꯟꯠ ꯑꯗꯨꯒꯤ ꯃꯥꯌꯣꯛꯇꯅꯤ꯫ ꯖꯃꯤꯔꯅ ꯍꯧꯖꯤꯛ ꯗꯤꯜꯂꯤꯗ ꯂꯩꯗꯨꯅ ꯅꯥꯒꯥꯒꯤ ꯋꯥꯔꯣꯏꯁꯤꯟ ꯑꯁꯤꯕꯨ ꯑꯦꯒ꯭ꯔꯤꯗ ꯄꯣꯖꯤꯁꯟ ꯍꯥꯏꯕ ꯄꯣꯏꯟꯠ 16ꯀꯤ ꯑꯦꯒ꯭ꯔꯤꯃꯦꯟꯠ ꯑꯗꯨꯗ ꯌꯥꯅꯅꯕ ꯄ꯭ꯔꯥꯏꯝ ꯃꯤꯅꯤꯁꯇꯔꯒꯤ ꯊꯣꯡ ꯊꯤꯜꯂꯤꯕ ꯑꯁꯤ NSCN-IMꯅꯗꯤ ꯉꯛꯅ ꯊꯣꯛꯇꯦ꯫ ꯑꯗꯨꯕꯨ ꯃꯍꯥꯛꯀꯤ ꯊꯧꯔꯥꯡ ꯑꯁꯤꯅ ꯀꯔꯤ ꯊꯣꯛꯂꯛꯀꯗꯒꯦ ꯍꯥꯏꯕꯗꯨꯗꯤ ꯈꯟꯗꯕꯅꯤ ꯍꯥꯏꯅ ꯂꯧꯏ꯫ ꯀꯔꯤꯒꯨꯝꯕ ꯃꯍꯥꯛꯀꯤ ꯑꯄꯥꯝꯕꯗ ꯂꯥꯛꯂꯕꯗꯤ ꯏꯃꯨ ꯅꯥꯏꯃꯨ ꯇꯥꯅꯅꯕ ꯍꯣꯠꯅꯕꯒ ꯆꯞ ꯃꯥꯟꯅꯩ꯫ ꯃꯔꯝ ꯑꯗꯨꯅ ꯄ꯭ꯔꯥꯏꯝ ꯃꯤꯅꯤꯁꯇꯔꯅ ꯀꯨꯞꯅ ꯈꯟꯗꯨꯅ ꯋꯥꯔꯣꯏꯁꯤꯟ ꯑꯁꯤ ꯀꯔꯝꯕ ꯃꯥꯏꯀꯩꯗ ꯄꯨꯔꯛꯀꯗꯒꯦ ꯍꯥꯏꯕꯗꯨ ꯈꯟꯒꯗꯕꯅꯤ ꯍꯥꯏꯈꯤ꯫ ꯚꯦꯟ ꯁꯔꯚꯤꯁꯀꯤ ꯈꯨꯗꯣꯡꯆꯥꯕꯁꯤꯡ ꯈꯟꯅꯔꯒꯅꯤ꯫ ꯚꯦꯟ ꯁꯔꯚꯤꯁꯀꯤ ꯈꯨꯗꯣꯡꯆꯥꯗꯕꯁꯤꯡ ꯈꯟꯅꯔꯒꯅꯤ ꯑꯦꯝꯁꯨ꯫ ꯁ꯭ꯀꯨꯜ ꯇ꯭ꯔꯥꯟꯁꯄꯣꯔꯠ ꯑꯦꯁꯣꯁꯤꯌꯦꯁꯟꯁꯤꯡꯒ ꯐꯝꯃꯤꯟꯅꯗꯨꯅ ꯗ꯭ꯔꯥꯏꯚꯔꯁꯤꯡꯒꯤ ꯈꯨꯗꯣꯡꯆꯥꯗꯕꯁꯤꯡꯒꯤ ꯃꯇꯥꯡꯗ ꯈꯟꯅꯔꯒꯅꯤ ꯍꯥꯏꯅ ꯑꯣꯜ ꯃꯅꯤꯄꯨꯔ ꯁ꯭ꯇꯨꯗꯦꯟꯠ ꯌꯨꯅꯤꯌꯟ ꯑꯦꯝꯁꯨꯅ ꯊꯥꯗꯣꯔꯛꯄ ꯆꯦꯔꯣꯜ ꯑꯃꯅ ꯍꯥꯏꯔꯤ꯫ ꯃꯍꯩꯔꯣꯏ ꯂꯨꯞ ꯑꯁꯤꯒꯤ HRD secretary money ꯅꯤꯡꯊꯧꯖꯝꯅ ꯈꯨꯗꯦꯛ ꯄꯤꯗꯨꯅ ꯊꯥꯗꯣꯔꯛꯄ ꯆꯦꯔꯣꯜ ꯑꯁꯤꯅ ꯍꯥꯏ, ꯃꯅꯤꯄꯨꯔ ꯂꯩꯉꯥꯛꯅ ꯑꯣꯐꯤꯁ ꯑꯃꯗꯤ ꯁ꯭ꯀꯨꯜ ꯀꯥꯕꯒꯤ ꯃꯇꯥꯡꯗ ꯁ꯭ꯇꯦꯠ ꯀꯦꯕꯤꯅꯦꯠ ꯍꯧꯈꯤꯕ ꯃꯥꯔꯆ ꯊꯥꯗ ꯊꯣꯛꯈꯤꯕ ꯋꯥꯔꯦꯞ ꯑꯃꯒꯤ ꯃꯇꯨꯡ ꯏꯟꯅ ꯁ꯭ꯀꯨꯜꯒꯤ ꯀꯥꯕꯒꯤ ꯃꯇꯝꯒꯤ ꯃꯇꯥꯡꯗ ꯗꯤꯄꯥꯔꯠꯃꯦꯟꯠ ꯑꯣꯐ ꯑꯦꯖꯨꯀꯦꯁꯟ Hꯀꯤ ꯗꯥꯏꯔꯦꯛꯇꯔꯅ ꯅꯣꯇꯤꯁ ꯑꯃ ꯊꯣꯛꯈꯤ꯫ ꯃꯗꯨꯅ ꯁ꯭ꯀꯨꯜ ꯀꯥꯕꯒꯤ ꯃꯇꯝ ꯑꯁꯤ ꯂꯝꯗꯝ ꯑꯁꯤꯒꯤ ꯂꯝꯕꯤ ꯑꯁꯨꯛꯀꯤ ꯃꯇꯤꯛ ꯆꯤꯟꯕ, ꯃꯇꯝꯒ ꯆꯥꯟꯅꯕ ꯂꯝꯕꯤ ꯊꯣꯡ ꯑꯃ ꯑꯣꯏꯕ ꯉꯝꯗ꯭ꯔꯤꯕꯅ ꯇ꯭ꯔꯥꯐꯤꯛ ꯖꯥꯝ ꯇꯣꯏꯅ ꯊꯣꯛꯄ, ꯃꯤꯆꯝ ꯃꯤꯌꯥꯝ ꯑꯃꯗꯤ ꯁꯦꯛꯁꯟ ꯈꯨꯗꯤꯡꯃꯛꯇ ꯆꯠꯊꯣꯛ ꯆꯠꯁꯤꯟ ꯇꯧꯕꯗ ꯊꯦꯡꯅꯔꯤꯕ ꯈꯨꯗꯣꯡꯆꯥꯗꯕ ꯀꯌꯥ ꯑꯁꯤ ꯌꯦꯡꯂꯒ ꯑꯅꯧꯕ ꯈꯣꯡꯊꯥꯡ ꯑꯁꯤ ꯄꯥꯏꯈꯠꯂꯛꯄꯅꯤ ꯍꯥꯏꯅ ꯃꯍꯩꯔꯣꯏ ꯂꯨꯞ ꯑꯁꯤꯅ ꯂꯧꯏ ꯍꯥꯏꯔꯤ꯫ ꯂꯩꯉꯥꯛꯀꯤ ꯑꯃꯗꯤ ꯂꯅꯥꯏꯒꯤ ꯑꯣꯖꯥꯁꯤꯡꯅ ꯁ꯭ꯀꯨꯜ ꯇꯥꯏꯃꯤꯡ ꯅꯧꯅ ꯉꯟꯈꯠꯂꯛꯄ ꯑꯁꯤꯅ ꯁ꯭ꯀꯨꯜꯒꯤ ꯃꯇꯝ ꯉꯥꯛꯅꯅꯕ ꯍꯣꯠꯅꯕꯗ ꯑꯆꯧꯕ ꯑꯋꯥꯕ ꯑꯃ ꯊꯦꯡꯅꯕꯇ ꯅꯠꯇꯅ ꯃꯃꯥ ꯃꯄꯥ ꯑꯣꯏꯕꯁꯤꯡ ꯑꯃꯗꯤ ꯃꯍꯩꯔꯣꯏꯁꯤꯡꯅꯁꯨ ꯁ꯭ꯀꯨꯜꯒꯤ ꯃꯇꯝ ꯅꯪꯅꯅꯕ ꯆꯠꯄꯗ ꯑꯆꯧꯕ ꯑꯋꯥꯕ ꯑꯃ ꯃꯥꯌꯣꯛꯅꯔꯤ꯫ ꯈꯨꯗꯣꯡꯆꯥꯗꯕ ꯀꯌꯥ ꯑꯁꯤ ꯃꯥꯌꯣꯛꯅꯔꯕꯁꯨ ꯂꯝꯗꯝ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯂꯩꯉꯥꯛꯀꯤ ꯈꯣꯡꯊꯥꯡ ꯑꯁꯤ ꯑꯐꯕ ꯈꯣꯡꯊꯥꯡ ꯑꯃꯅꯤ ꯍꯥꯏꯕꯁꯤ ꯃꯤꯌꯥꯝꯅ ꯐꯣꯡꯗꯣꯛꯅꯈꯤꯕ ꯂꯩꯔꯦ꯫ ꯑꯃꯔꯣꯝꯗ ꯇꯨꯡꯒꯤ ꯌꯨꯝꯕꯤꯅꯤ ꯍꯥꯏꯅꯔꯤꯕ ꯃꯍꯩꯔꯣꯏꯁꯤꯡꯕꯨ ꯃꯃꯥ ꯃꯄꯥ ꯁꯪꯅ ꯁ꯭ꯀꯨꯜ ꯆꯠꯄ ꯑꯃꯗꯤ ꯍꯜꯂꯛꯄꯗ ꯊꯤꯟꯗꯣꯛ ꯊꯤꯟꯖꯤꯟ ꯇꯧꯕꯗ ꯑꯆꯧꯕ ꯃꯇꯦꯡ ꯄꯥꯡꯂꯤꯕ ꯚꯦꯟ ꯁꯔꯚꯤꯁ ꯇꯧꯔꯤꯕ ꯗ꯭ꯔꯥꯏꯚꯔꯁꯤꯡꯅ ꯂꯩꯉꯥꯛꯀꯤ ꯑꯅꯧꯕ ꯈꯣꯡꯊꯥꯡ ꯑꯁꯤꯅ ꯀꯔꯤ ꯀꯔꯝꯕ ꯈꯨꯗꯣꯡꯆꯥꯗꯕ ꯃꯥꯌꯣꯛꯅꯔꯤꯕꯒꯦ ꯍꯥꯏꯕ ꯑꯁꯤ ꯅꯩꯅꯗꯕ ꯌꯥꯗꯕ ꯃꯇꯥꯡ ꯑꯃ ꯑꯣꯏꯔꯛꯂꯦ꯫ ꯃꯔꯝꯗꯤ ꯂꯝꯗꯝ ꯑꯁꯤꯗꯒꯤ ꯍꯧꯒꯠꯂꯛꯂꯤꯕ ꯃꯍꯩꯔꯣꯏꯁꯤꯡꯅ ꯇꯝꯅꯅꯕ ꯑꯃꯗꯤ ꯄꯥꯝꯅꯕ ꯁ꯭ꯀꯨꯜ ꯑꯁꯤ ꯄ꯭ꯔꯥꯏꯚꯦꯠ ꯁ꯭ꯀꯨꯜ ꯑꯣꯏꯕꯅ ꯁ꯭ꯀꯨꯜꯁꯤꯡ ꯑꯁꯤꯒꯤ ꯃꯁꯤꯡ ꯌꯥꯝꯂꯕ ꯃꯍꯩꯔꯣꯏ ꯄꯨꯊꯣꯛ ꯄꯨꯁꯤꯟ ꯇꯧꯔꯤꯕ ꯇ꯭ꯔꯥꯟꯁꯄꯣꯔꯇꯔꯁꯤꯡꯅ ꯂꯦꯞꯈꯤꯕ ꯃꯇꯝꯗ ꯃꯃꯥ ꯃꯄꯥ ꯑꯣꯏꯕꯁꯤꯡꯗ ꯑꯆꯧꯕ ꯑꯋꯥꯕ ꯑꯃ ꯃꯥꯌꯣꯛꯅꯒꯗꯧꯔꯤꯕꯅꯤ ꯍꯥꯏꯔꯤ꯫ ꯍꯤꯔꯝ ꯑꯁꯤꯒꯤ ꯃꯇꯥꯡꯗ ꯑꯣꯜ ꯃꯅꯤꯄꯨꯔ ꯇ꯭ꯔꯥꯟꯁꯄꯣꯔꯇꯔ ꯑꯦꯁꯣꯁꯤꯌꯦꯁꯟꯅ ꯃꯦꯗꯤꯌꯥꯗ ꯃꯈꯣꯏꯅ ꯊꯦꯡꯅꯔꯤꯕ ꯑꯋꯥꯕꯁꯤꯡ ꯑꯁꯤꯒꯤ ꯃꯇꯥꯡꯗ ꯃꯔꯤꯛ ꯆꯨꯝꯅ ꯐꯣꯡꯗꯣꯛꯈꯤꯕ ꯑꯃꯗꯤ ꯍꯤꯔꯝ ꯑꯁꯤꯗ ꯂꯩꯉꯥꯛꯀ ꯌꯥꯁꯤꯟꯅꯕ ꯄꯨꯔꯛꯄ ꯉꯝꯗ꯭ꯔꯕꯗꯤ ꯈꯣꯡꯖꯪ ꯆꯪꯁꯤꯟꯒꯅꯤ ꯍꯥꯏꯅ ꯐꯣꯡꯗꯣꯛꯈꯤꯕ ꯂꯩꯔꯦ꯫ ꯈꯨꯗꯣꯡꯆꯥꯗꯕ ꯑꯁꯤꯒꯤ ꯃꯇꯥꯡꯗ ꯄꯥꯜꯂꯤꯕ ꯂꯩꯉꯥꯛ ꯑꯁꯤꯅ ꯇꯨꯡ ꯀꯣꯏꯅ ꯆꯠꯅꯕ ꯌꯥꯒꯗꯕ ꯀꯥꯡꯂꯣꯟ ꯑꯃ ꯅꯥꯀꯜ ꯑꯅꯤꯅ ꯐꯝꯃꯤꯟꯅꯔꯒ ꯈꯨꯗꯣꯡꯆꯥꯗꯕꯁꯤꯡ ꯑꯁꯤꯒꯤ ꯃꯇꯥꯡꯗ ꯈꯟꯅꯗꯨꯅ ꯃꯃꯥ ꯃꯄꯥꯁꯤꯡꯅ ꯇ꯭ꯔꯥꯟꯁꯄꯣꯔꯇꯔꯁꯤꯡ ꯑꯁꯤ ꯂꯦꯞꯈꯤꯒꯗ꯭ꯔꯥ ꯆꯤꯡꯅꯕ ꯐꯥꯎꯔꯤꯕ ꯑꯁꯤ ꯀꯣꯛꯍꯟꯅꯕ ꯑꯦꯝꯁꯨꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯂꯣꯏꯅꯅ ꯑꯊꯨꯕ ꯃꯇꯝꯗ ꯁ꯭ꯀꯨꯜ ꯇ꯭ꯔꯥꯟꯁꯄꯣꯔꯇꯔ ꯁꯔꯚꯤꯁ ꯇꯧꯔꯤꯕ ꯑꯦꯁꯣꯁꯤꯌꯦꯁꯟꯁꯤꯡꯒ ꯑꯦꯝꯁꯨꯒ ꯐꯝꯃꯤꯟꯅꯗꯨꯅ ꯗ꯭ꯔꯥꯏꯚꯔꯁꯤꯡꯅ ꯊꯦꯡꯅꯔꯤꯕ ꯈꯨꯗꯣꯡꯆꯥꯗꯕꯁꯤꯡ ꯈꯟꯅꯔꯒꯅꯤ ꯍꯥꯏꯔꯤ꯫ ꯑꯇꯣꯞꯄ ꯄꯥꯎ ꯑꯃꯗꯅ, ꯅꯨꯃꯤꯠ 3ꯅꯤ ꯄꯨꯂꯤꯁ ꯔꯤꯃꯥꯟ ꯂꯧꯊꯈ꯭ꯔꯦ꯫ ꯃꯅꯤꯄꯨꯔ ꯁ꯭ꯇꯦꯠ ꯄꯥꯋꯔ ꯀꯝꯄꯅꯤ ꯂꯤꯃꯤꯇꯦꯗ, MSPCLꯒꯤ ꯁ꯭ꯇꯥꯐ ꯑꯃ ꯌꯥꯎꯅ ꯊꯕꯛꯇꯒꯤ ꯄꯣꯊꯥꯈ꯭ꯔꯕ ꯃꯤꯑꯣꯏ ꯑꯃ ꯁꯦꯟꯖꯥ ꯊꯨꯝꯖꯥꯒ ꯃꯔꯤ ꯂꯩꯅꯅ ꯀꯣꯟꯅ ꯃꯈꯥ ꯇꯥꯅ ꯅꯨꯃꯤꯠ 3ꯅꯤ ꯄꯨꯂꯤꯁ ꯀꯁꯇꯗꯤ ꯔꯤꯃꯥꯟ ꯂꯧꯊꯈ꯭ꯔꯦ꯫ ꯁ꯭ꯄꯦꯁꯤꯑꯦꯜ ꯖꯖ ꯂꯣꯛ ꯑꯥꯌꯨꯛꯇꯒꯤ ꯀꯣꯟꯅ ꯉꯁꯤ ꯄꯤꯈꯤꯕ ꯑꯣꯔꯗꯔ ꯑꯃꯒꯤ ꯃꯇꯨꯡ ꯏꯟꯅ, ꯁꯦꯟꯖꯥ ꯊꯨꯝꯖꯥꯒꯤ ꯀꯦꯁ ꯑꯗꯨꯗ ꯆꯦꯟꯅꯩ ꯍꯥꯏꯔꯤꯕ A Rajendra Sharma ꯑꯃꯗꯤ ꯑꯣꯀ꯭ꯔꯨꯝ ꯖꯁꯀꯨꯟꯕꯨ ꯊꯥ ꯑꯁꯤꯒꯤ 8 ꯐꯥꯎꯕ ꯔꯤꯃꯥꯟ ꯄꯤꯈꯤ꯫ ꯑꯦꯀ꯭ꯌꯨꯁ ꯑꯅꯤ ꯑꯁꯤꯅ ꯊꯥꯔꯛꯄ ꯕꯦꯜꯗꯤ ꯀꯣꯟꯅ ꯑꯌꯥꯕ ꯄꯤꯈꯤꯗ꯭ꯔꯦ, ꯑꯗꯨꯕꯨ ꯀꯣꯔꯠꯀꯤ ꯃꯥꯏꯀꯩꯗꯒꯤ ꯑꯦꯀ꯭ꯌꯨꯁ ꯑꯅꯤꯒꯤ ꯍꯛꯆꯥꯡꯒꯤ ꯐꯤꯕꯝ ꯌꯦꯡꯁꯤꯜꯂꯕ ꯃꯇꯨꯡ, ꯃꯈꯣꯏꯒꯤ ꯔꯤꯄꯣꯔꯠ ꯑꯗꯨ ꯃꯊꯪꯒꯤ ꯀꯣꯔꯠꯇ ꯄꯨꯊꯣꯔꯛꯄ ꯃꯇꯝꯗ ꯌꯥꯎꯍꯜꯂꯛꯅꯕꯁꯨ ꯀꯦꯁ ꯑꯁꯤꯒꯤ IOꯗ ꯈꯪꯍꯟꯈꯤ꯫ ꯑꯦꯀ꯭ꯌꯨꯖ ꯃꯤꯑꯣꯏ ꯑꯅꯤ ꯑꯁꯤꯒꯤ ꯀꯥꯎꯟꯁꯤꯜꯒꯤ ꯃꯥꯏꯀꯩꯗꯒꯤ ꯃꯈꯣꯏ ꯑꯅꯤ ꯑꯁꯤ ꯑꯍꯜ ꯑꯣꯏꯔꯦ ꯑꯃꯗꯤ ꯍꯛꯆꯥꯡꯒꯤ ꯑꯅꯥꯕ ꯂꯩ꯫ ꯀꯦꯁ ꯑꯁꯤꯒꯤ FIR register ꯇꯧꯕ ꯃꯇꯝꯗꯒꯤ ꯂꯥꯞꯁꯦꯁ ꯂꯩꯕꯒꯤ ꯃꯃꯤ ꯇꯥꯕꯅ ꯕꯦꯜ ꯄꯤꯕꯤꯅꯅꯕ ꯀꯣꯔꯠꯇ ꯍꯥꯏꯖꯔꯛꯈꯤꯕꯅꯤ꯫ MP ꯁꯅꯥꯖꯥꯎꯕ ꯂꯩꯁꯦꯝꯕꯅ ꯃꯩꯇꯩ ꯐꯥꯔꯁ ꯂꯤꯁꯇ ꯆꯜꯍꯟꯅꯅꯕ ꯄꯥꯔꯂꯤꯌꯥꯃꯦꯟꯠꯇ ꯄꯨꯈꯠꯈ꯭ꯔꯦ꯫ ꯔꯥꯖ꯭ꯌ ꯁꯚꯥꯒꯤ MP ꯁꯅꯥꯖꯥꯎꯕ ꯂꯩꯁꯦꯝꯕꯅ ꯃꯩꯇꯩꯕꯨ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 342 ꯀ꯭ꯂꯣꯖ 1ꯒꯤ ꯃꯈꯥꯗ ꯁꯦꯗꯨꯜ ꯇ꯭ꯔꯥꯏꯕ ꯂꯤꯁꯇ ꯆꯜꯍꯟꯅꯕ ꯔꯥꯖ꯭ꯌ ꯁꯚꯥꯗ ꯄꯨꯈꯠꯈ꯭ꯔꯦ꯫ ꯉꯔꯥꯡ ꯅꯨꯃꯤꯗꯥꯡ ꯑꯊꯦꯡꯕ ꯐꯥꯎꯕ ꯐꯝꯈꯤꯕ ꯄꯥꯔꯂꯤꯌꯥꯃꯦꯟꯠꯀꯤ ꯃꯤꯐꯝꯗ MP ꯁꯅꯥꯖꯥꯎꯕ ꯂꯩꯁꯦꯝꯕꯅ ꯁ꯭ꯄꯦꯁꯦꯜ ꯃꯦꯟꯁꯟ ꯑꯣꯏꯅ ꯄꯨꯈꯠꯂꯗꯨꯅ ꯍꯥꯏ, ꯀꯨꯝꯖꯥ 2013ꯗꯒꯤ ꯍꯧꯅ ꯃꯩꯇꯩꯅ ꯃꯤꯍꯨꯠ ꯀꯌꯥ ꯁꯦꯝꯗꯨꯅ Prime Minister, Home Minister, Minister of Tribal Affairs ꯑꯃꯗꯤ ꯑꯇꯣꯞꯄ ꯌꯨꯅꯤꯌꯟ ꯂꯤꯗꯔꯁꯤꯡꯗ ꯃꯩꯇꯩꯕꯨ ST list ꯆꯜꯍꯟꯅꯕꯒꯤ ꯃꯇꯥꯡꯗ ꯈꯟꯅꯕꯤꯅꯕ ꯇꯛꯁꯤꯟꯗꯨꯅ ꯂꯥꯛꯂꯤ꯫ ꯑꯗꯨꯕꯨ ꯌꯨꯅꯤꯌꯟ ꯑꯃꯗꯤ ꯁ꯭ꯇꯦꯠ ꯂꯩꯉꯥꯛꯀꯤ ꯃꯥꯏꯀꯩꯗꯒꯤ ꯍꯤꯔꯝ ꯑꯁꯤꯒ ꯃꯔꯤ ꯂꯩꯅꯅ ꯀꯔꯤꯒꯨꯝꯕ ꯊꯕꯛ ꯑꯃꯠꯇ ꯂꯧꯈꯠꯂꯛꯄ ꯂꯩꯇ꯭ꯔꯦ꯫ ꯃꯩꯇꯩꯕꯨ ꯊꯦꯡꯊꯕ ꯇꯧꯗꯨꯅ ꯀꯟꯁꯇꯤꯇ꯭ꯌꯨꯁꯅꯦꯜ ꯁꯦꯐꯒꯥꯔꯗ ꯍꯥꯏꯕꯗꯤ ST status ꯐꯪꯍꯟꯗ꯭ꯔꯕꯗꯤ ꯃꯥꯏꯅꯣꯔꯤꯇꯤ ꯑꯣꯏꯔꯒꯅꯤ ꯍꯥꯏꯈꯤ꯫ ꯃꯥꯂꯦꯝꯒꯤ ꯈ꯭ꯋꯥꯏꯗꯒꯤ ꯆꯥꯎꯕ ꯑꯦꯌꯔꯀ꯭ꯔꯥꯐ ꯔꯨꯁꯤꯌꯟ ꯐꯣꯔꯁꯅ ꯌꯨꯀ꯭ꯔꯦꯟꯗ ꯊꯨꯒꯥꯏꯈ꯭ꯔꯦ꯫ ꯌꯨꯀ꯭ꯔꯦꯟꯒꯤ ꯍꯣꯁꯇꯣꯃꯦꯜ ꯑꯦꯌꯔꯄꯣꯔꯠꯇ ꯊꯝꯕ ꯃꯥꯂꯦꯝꯒꯤ ꯈ꯭ꯋꯥꯏꯗꯒꯤ ꯆꯥꯎꯔꯕ ꯑꯦꯌꯔꯀ꯭ꯔꯥꯐ ꯉꯁꯤ ꯔꯨꯁꯤꯌꯟ ꯐꯣꯔꯁꯅ ꯃꯄꯨꯡ ꯐꯥꯅ ꯊꯨꯒꯥꯏꯗꯨꯅ ꯃꯥꯡꯍꯟ ꯇꯥꯛꯍꯟꯈ꯭ꯔꯦ꯫ ꯑꯦꯌꯔꯀ꯭ꯔꯥꯐ AN-225 Maria ꯅꯦꯚꯅꯥ ꯗ꯭ꯔꯤꯝ ꯍꯥꯏꯅ ꯈꯪꯅꯕ ꯈ꯭ꯋꯥꯏꯗꯒꯤ ꯆꯥꯎꯕ ꯑꯦꯌꯔꯀ꯭ꯔꯥꯐ ꯑꯁꯤ ꯔꯨꯁꯤꯌꯥꯅ ꯑꯆꯧꯕ ꯑꯦꯇꯦꯛ ꯆꯠꯊꯈ꯭ꯔꯕ ꯃꯇꯨꯡꯗ ꯍꯧꯖꯤꯛꯇꯤ ꯁꯨꯞꯅꯇꯪꯒꯤ ꯃꯦꯇꯦꯜꯒꯤ ꯑꯣꯏꯕ ꯆꯣꯇꯦꯛ ꯑꯣꯏꯅ ꯂꯩꯍꯧꯔꯦ ꯍꯥꯏꯔꯦ꯫ ꯑꯦꯌꯔꯀ꯭ꯔꯥꯐ ꯑꯁꯤ ꯑꯥꯟꯇꯣꯅꯣꯚ ꯏꯟꯇꯔꯅꯦꯁꯅꯦꯜ ꯑꯦꯌꯔꯄꯣꯔꯠ ꯃꯅꯨꯡꯗ ꯊꯝꯕꯅꯤ꯫ ꯃꯐꯝ ꯑꯗꯨ ꯃꯤꯌꯥꯝꯅ ꯍꯣꯁꯇꯣꯃꯦꯜ ꯑꯦꯌꯔꯄꯣꯔꯠ ꯍꯥꯏꯅꯁꯨ ꯈꯪꯅꯩ꯫ ꯑꯦꯌꯔꯄꯣꯔꯠ ꯑꯗꯨ ꯃꯄꯨꯡ ꯐꯥꯅ ꯔꯨꯁꯤꯌꯥꯒꯤ ꯑꯦꯇꯦꯛ ꯑꯗꯨꯅ ꯃꯔꯝ ꯑꯣꯏꯗꯨꯅ ꯃꯥꯡ ꯇꯥꯛꯍꯟꯈꯤ꯫ ꯑꯦꯌꯔꯄꯣꯔꯠ ꯑꯗꯨ ꯀꯤꯚ ꯁꯤꯇꯤꯒꯤ ꯍꯦꯛ ꯊꯪꯅꯅ ꯂꯩꯕ ꯃꯐꯝ ꯑꯃꯗ ꯂꯩꯕꯅꯤ꯫ ꯊꯧꯗꯣꯛ ꯑꯁꯤꯅ ꯔꯨꯁꯤꯌꯥꯅ ꯂꯥꯟꯗꯥꯔꯛꯈꯤꯕꯁꯤꯡꯒꯤ ꯃꯅꯨꯡꯗ ꯈ꯭ꯋꯥꯏꯗꯒꯤ ꯆꯥꯎꯕ ꯇꯥꯔꯒꯦꯠ ꯑꯃ ꯑꯣꯏꯔꯦ꯫ ꯍꯧꯖꯤꯛ ꯑꯦꯌꯔꯄꯣꯔꯠ ꯑꯗꯨ ꯔꯨꯁꯤꯌꯥꯒꯤ ꯃꯤꯂꯤꯇꯔꯤ ꯒꯥꯔꯤꯁꯤꯡꯅ ꯊꯣꯝꯖꯤꯜꯂꯛꯈ꯭ꯔꯦ꯫ ꯑꯦꯌꯔꯄꯣꯔꯠ ꯑꯗꯨ ꯊꯨꯒꯥꯏꯅꯅꯕ ꯍꯣꯠꯅꯕꯗ ꯃꯈꯜ ꯀꯌꯥꯒꯤ ꯅꯣꯡꯃꯩ ꯃꯔꯨꯁꯤꯡ ꯑꯃꯗꯤ ꯃꯁꯤꯡ ꯈꯪꯗ꯭ꯔꯕ ꯕꯣꯝꯁꯤꯡ ꯄꯣꯈꯥꯏꯍꯟꯈꯤꯕꯅꯤ꯫ ꯍꯧꯖꯤꯛ ꯍꯧꯖꯤꯛ ꯌꯨꯀ꯭ꯔꯦꯟꯒꯤ ꯂꯥꯟꯃꯤꯁꯤꯡꯅ ꯔꯨꯁꯤꯌꯥꯅ ꯃꯥꯡꯍꯟ ꯇꯥꯛꯍꯟꯈ꯭ꯔꯕ ꯃꯐꯝ ꯑꯗꯨꯒꯤ ꯑꯃꯥꯡ ꯑꯇꯥꯁꯤꯡ ꯀꯌꯥ ꯌꯥꯝꯅ ꯃꯥꯡꯍꯟꯈ꯭ꯔꯕꯒꯦ ꯍꯥꯏꯕꯗꯨ ꯀꯨꯞꯅ ꯊꯤꯖꯤꯜꯂꯤ꯫ ꯔꯨꯁꯤꯌꯥꯒꯤ ꯂꯥꯟꯃꯤꯁꯤꯡꯅ ꯍꯥꯏꯔꯤꯕ ꯑꯦꯌꯔꯄꯣꯔꯠ ꯑꯁꯤ ꯑꯍꯥꯟꯕꯗ ꯈꯨꯗꯨꯝ ꯆꯟꯁꯤꯜꯂꯕ ꯃꯇꯨꯡꯗ ꯌꯨꯀ꯭ꯔꯦꯟꯒꯤ ꯀꯦꯄꯤꯇꯦꯜ ꯁꯤꯇꯤ ꯑꯣꯏꯔꯤꯕ ꯀꯤꯚꯄꯨ ꯃꯐꯝ ꯑꯗꯨꯗꯒꯤ ꯈꯨꯗꯨꯝ ꯆꯟꯅꯅꯕꯒꯤ ꯄꯥꯟꯗꯝꯗ ꯑꯦꯌꯔꯄꯣꯔꯠ ꯑꯗꯨ ꯃꯈꯣꯏꯅ ꯂꯧꯁꯤꯟꯈꯤꯕꯅꯤ꯫ ꯌꯨꯀ꯭ꯔꯦꯟꯒꯤ ꯂꯥꯟꯃꯤꯁꯤꯡꯅꯁꯨ ꯔꯨꯁꯤꯌꯥꯒꯤ ꯄ꯭ꯂꯥꯟ ꯑꯗꯨ ꯃꯥꯏ ꯄꯥꯛꯇꯅꯕꯒꯤꯗꯃꯛ ꯔꯨꯁꯤꯌꯥꯟꯁꯤꯡꯒꯤ ꯆꯪꯂꯛꯐꯝ ꯑꯣꯏꯔꯤꯕ ꯏꯔꯤꯐꯤꯟ ꯕ꯭ꯔꯤꯖ ꯊꯥꯗꯠꯇꯨꯅ ꯍꯣꯁꯃꯦꯜ ꯑꯃꯁꯨꯡ ꯀꯤꯚ ꯌꯧꯅꯅꯕꯒꯤ ꯂꯝꯕꯤ ꯊꯥꯗꯠꯈ꯭ꯔꯦ ꯍꯥꯏꯔꯤ꯫ ꯏꯔꯤꯐꯤꯟ ꯕ꯭ꯔꯤꯖꯇꯒꯤ ꯄꯤꯔꯛꯄ ꯄꯥꯎ ꯑꯃꯒꯤ ꯃꯇꯨꯡ ꯏꯟꯅ, ꯑꯦꯌꯥꯔꯄꯣꯔꯠ ꯑꯗꯨꯗ ꯑꯁꯣꯛ ꯑꯄꯟ ꯅꯪꯂꯕꯁꯤꯡ ꯀꯟꯅꯅꯕ ꯇꯤꯝ ꯍꯣꯁꯃꯦꯜ ꯑꯦꯌꯥꯔꯄꯣꯔꯠꯇ ꯌꯧꯔꯛꯅꯕ ꯍꯣꯠꯅꯔꯤ ꯍꯥꯏꯔꯤ꯫ ꯌꯨꯀ꯭ꯔꯦꯟꯒꯤ ꯗꯤꯐꯦꯟꯁ ꯃꯤꯅꯤꯁꯇꯔꯅ ꯍꯧꯈꯤꯕ ꯅꯤꯡꯊꯧꯀꯥꯕ ꯅꯨꯃꯤꯠꯇ ꯂꯥꯎꯊꯣꯛꯈꯤꯕꯗ, ꯌꯨꯀ꯭ꯔꯦꯟꯒꯤ ꯂꯥꯟꯃꯤꯁꯤꯡꯅ ꯀꯤꯚ ꯁꯍꯔꯒꯤ ꯃꯅꯥꯛ ꯅꯛꯅ ꯂꯩꯔꯤꯕ ꯍꯣꯁꯃꯦꯜ ꯑꯦꯌꯥꯔꯄꯣꯔꯠ ꯑꯁꯤ ꯀꯟꯇ꯭ꯔꯣꯜ ꯇꯧꯅꯅꯕ ꯑꯀꯟꯕ ꯌꯥꯊꯪ ꯇꯧꯈꯤꯕ ꯂꯩꯈꯤꯕꯅꯤ꯫ ꯅꯥꯀꯜ ꯑꯃꯔꯣꯝꯗ, ꯌꯨꯀ꯭ꯔꯦꯟꯒꯤ ꯕꯨꯆꯥꯗ ꯈ꯭ꯋꯥꯏꯗꯒꯤ ꯅꯧꯅ ꯑꯀꯤꯕ ꯐꯪꯕ ꯃꯑꯣꯡꯗ ꯑꯁꯤꯕ ꯍꯛꯆꯥꯡꯁꯤꯡ ꯄꯥꯏꯁꯤꯟꯗꯨꯅ ꯃꯩ ꯊꯥꯈ꯭ꯔꯦ꯫ ꯔꯨꯁꯤꯌꯥꯟ ꯂꯥꯟꯃꯤꯁꯤꯡꯅ ꯌꯨꯀ꯭ꯔꯦꯟꯒꯤ ꯕꯨꯆꯥꯗ ꯑꯍꯥꯟꯕ ꯑꯣꯏꯅ ꯃꯥꯡ ꯊꯥꯅ ꯆꯪꯁꯤꯜꯂꯛꯂꯒ ꯑꯀꯤꯕ ꯐꯪꯕ ꯃꯑꯣꯡꯗ ꯃꯤꯑꯣꯏ ꯀꯌꯥ ꯍꯥꯠꯈ꯭ꯔꯦ꯫ ꯍꯥꯟꯅ ꯐꯪꯕ ꯔꯤꯄꯣꯔꯠ ꯑꯃꯒꯤ ꯃꯇꯨꯡ ꯏꯟꯅ, ꯕꯨꯆꯥꯗ ꯌꯥꯝꯗ꯭ꯔꯕ ꯔꯨꯁꯤꯌꯥ ꯂꯥꯟꯃꯤꯁꯤꯡꯅ ꯃꯤꯑꯣꯏ 400ꯒꯤ ꯃꯊꯛꯇ ꯑꯣꯠ ꯅꯩꯔꯕ ꯃꯇꯨꯡꯗ ꯍꯥꯠꯇꯣꯛꯈꯤ꯫ ꯕꯨꯆꯥ ꯍꯥꯏꯔꯤꯕ ꯃꯐꯝ ꯑꯁꯤ ꯌꯨꯀ꯭ꯔꯦꯟꯒꯤ ꯀꯦꯄꯤꯇꯦꯜ ꯁꯤꯇꯤ ꯀꯤꯚꯇꯒꯤ ꯀꯤꯂꯣꯃꯤꯇꯔ 60 ꯔꯣꯝ ꯆꯠꯂꯒ ꯂꯩꯕ ꯃꯐꯝ ꯑꯃꯅꯤ꯫ ꯈ꯭ꯋꯥꯏꯗꯒꯤ ꯅꯧꯅ ꯐꯪꯕ ꯄꯥꯎ ꯑꯃꯒꯤ ꯃꯇꯨꯡ ꯏꯟꯅ, ꯕꯨꯆꯥꯗ ꯃꯩꯅ ꯆꯥꯛꯂꯕ ꯃꯤꯑꯣꯏ ꯇꯔꯨꯛ ꯑꯃꯗꯤ ꯂꯥꯟꯃꯤ ꯁꯪꯂꯨꯞ ꯇꯔꯨꯛꯀꯤ ꯂꯩꯐꯝꯁꯤꯡ ꯃꯩ ꯆꯥꯛꯂꯛꯄ ꯊꯦꯡꯅꯈꯤ꯫ ꯂꯩꯐꯝꯁꯤꯡ ꯃꯩ ꯆꯥꯛꯄ ꯊꯦꯡꯅꯈꯤ꯫ ꯍꯧꯖꯤꯛ ꯐꯥꯎꯕ ꯃꯐꯝ ꯑꯗꯨꯗ ꯃꯇꯧ ꯀꯔꯝꯅ ꯃꯤꯑꯣꯏꯁꯤꯡ ꯑꯗꯨ ꯀꯔꯝꯕ ꯃꯑꯣꯡꯗ ꯍꯥꯠꯈꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯑꯁꯤꯕ ꯍꯛꯆꯥꯡꯁꯤꯡ ꯑꯗꯨ ꯁ꯭ꯇ꯭ꯔꯤꯠ ꯑꯗꯨꯒꯤ ꯃꯅꯥꯛꯇ ꯂꯩꯕ ꯌꯨꯝꯁꯤꯡꯒꯤ ꯃꯃꯥꯡꯗ ꯄꯥꯏꯁꯤꯟꯗꯨꯅ ꯂꯩꯔꯝꯕ ꯊꯦꯡꯅꯈꯤ꯫ ꯃꯗꯨꯒꯤ ꯍꯦꯛ ꯃꯅꯥꯛꯇ ꯏꯍꯥꯡ ꯍꯥꯡꯕ ꯐꯖꯔꯕ ꯁꯥꯟꯅꯕꯨꯡꯁꯤꯡꯁꯨ ꯃꯌꯦꯛ ꯁꯦꯡꯅ ꯎꯕ ꯐꯪꯈꯤ ꯍꯥꯏꯔꯤ꯫ ꯃꯐꯝ ꯑꯗꯨꯗꯒꯤ ꯐꯪꯈꯤꯕ ꯑꯁꯤꯕ ꯍꯛꯆꯥꯡꯁꯤꯡ ꯑꯗꯨꯗ ꯃꯨꯅ ꯇꯥꯔꯤꯕ ꯗꯥꯛꯐꯝꯁꯤꯡ ꯑꯗꯨꯅ ꯃꯤꯑꯣꯏꯁꯤꯡ ꯑꯗꯨ ꯐꯨꯗꯨꯅ ꯑꯣꯠ ꯅꯩꯔꯕ ꯃꯇꯨꯡꯗ ꯍꯥꯠꯄꯅꯤ ꯍꯥꯏꯅ ꯊꯥꯖꯅꯔꯤ꯫ ꯑꯁꯤꯕ ꯍꯛꯆꯥꯡꯁꯤꯡ ꯄꯥꯏꯈꯠꯇꯨꯅ ꯂꯩꯔꯤꯕ ꯃꯐꯝ ꯑꯗꯨꯗ ꯑꯁꯤꯕ ꯑꯃꯒꯤ ꯃꯈꯨꯠ ꯊꯥꯡꯒꯠꯇꯨꯅ ꯃꯈꯣꯏꯕꯨ ꯃꯇꯦꯡ ꯄꯥꯡꯕꯤꯅꯅꯕ ꯍꯥꯏꯔꯝꯕꯒꯤ ꯃꯑꯣꯡ ꯎꯈꯤ, ꯑꯗꯨꯒ ꯑꯁꯤꯕ ꯑꯃꯒꯤ ꯍꯛꯆꯥꯡꯗ ꯃꯍꯥꯛꯀꯤ ꯃꯀꯣꯛꯇ ꯅꯣꯡꯃꯩ ꯃꯔꯨꯅ ꯄꯥꯟꯈꯤꯕꯒꯤ ꯑꯍꯣꯕ ꯂꯩꯔꯝꯈꯤ꯫ ꯑꯁꯤꯕꯁꯤꯡ ꯑꯗꯨꯒꯤ ꯃꯔꯛꯇ ꯄꯤꯛꯂꯤꯕ ꯑꯉꯥꯡ ꯑꯃꯒꯤ ꯍꯛꯆꯥꯡꯁꯨ ꯅꯟꯁꯤꯟꯗꯨꯅ ꯂꯩꯔꯝꯕ ꯊꯦꯡꯅꯈꯤ ꯍꯥꯏꯔꯤ꯫ ꯊꯧꯗꯣꯛ ꯑꯁꯤꯒꯤ ꯃꯥꯡ ꯑꯣꯏꯗꯨꯅ ꯐꯪꯈꯤꯕ ꯄꯥꯎ ꯑꯃꯗ ꯃꯐꯝ ꯑꯗꯨꯒꯤ ꯆꯔꯆ ꯃꯅꯥꯛꯇ ꯃꯥꯁ ꯒ꯭ꯔꯦꯚ ꯑꯃ ꯂꯩꯔꯝꯕ ꯊꯦꯡꯅꯈꯤ ꯍꯥꯏꯔꯤ꯫ ꯒ꯭ꯔꯦꯚ ꯑꯗꯨꯗ ꯂꯩꯔꯝꯕ ꯑꯁꯤꯕ ꯍꯛꯆꯥꯡꯁꯤꯡ ꯑꯗꯨ ꯃꯈꯣꯏꯕꯨ ꯅꯣꯡꯃꯩꯅ ꯀꯥꯞꯇꯨꯅ ꯍꯥꯠꯇ꯭ꯔꯤꯉꯩꯒꯤ ꯃꯃꯥꯡꯗ ꯑꯣꯠ ꯅꯩꯕꯒꯤ ꯈꯨꯗꯝꯁꯤꯡ ꯐꯪꯈꯤ꯫ ꯊꯧꯗꯣꯛ ꯑꯁꯤꯗ ꯌꯨꯀ꯭ꯔꯦꯟꯅ ꯔꯨꯁꯤꯌꯥꯕꯨ ꯋꯥꯔ ꯀ꯭ꯔꯥꯏꯝ ꯇꯧꯕ ꯀꯥꯡꯕꯨꯅꯤ ꯍꯥꯏꯅ ꯃꯔꯥꯜ ꯄꯤꯕꯒ ꯂꯣꯏꯅꯅ ꯕꯨꯆꯥꯗ ꯍꯥꯠꯈꯤꯕ ꯃꯤꯍꯥꯠ ꯑꯗꯨ ꯕꯨꯆꯥ ꯀꯤꯂꯤꯡ ꯃꯥꯁꯦꯀꯔ ꯍꯥꯏꯅ ꯈꯪꯅꯔꯒꯅꯤ ꯍꯥꯏꯅ ꯂꯥꯎꯊꯣꯛꯈꯤ꯫ ꯑꯗꯨꯃꯥꯏꯅꯃꯛ ꯌꯨꯀ꯭ꯔꯦꯟꯅ ꯔꯨꯁꯤꯌꯥꯒꯤ ꯃꯊꯛꯇ ꯁꯤꯔꯛꯂꯤꯕ ꯃꯔꯥꯜꯁꯤꯡ ꯑꯗꯨꯕꯨ ꯌꯥꯗꯕꯒ ꯂꯣꯏꯅꯅ ꯌꯨꯀ꯭ꯔꯦꯟꯅ ꯀꯥ ꯍꯦꯟꯅ ꯃꯈꯣꯏꯒꯤ ꯃꯤꯡꯆꯠ ꯊꯤꯅꯅꯕ ꯑꯔꯥꯟꯕ ꯄꯥꯎ ꯁꯟꯗꯣꯛꯄꯅꯤ ꯍꯥꯏꯅ ꯐꯣꯡꯗꯣꯔꯛꯂꯤ꯫ ꯇ꯭ꯔꯥꯏꯕꯦꯜꯁꯤꯡ ꯑꯃꯠꯇ ꯑꯣꯏꯅ ꯊꯕꯛ ꯇꯧꯃꯤꯟꯅꯒꯗꯕꯅꯤ, ꯑꯦꯜ.ꯑꯦꯝ. ꯈꯥꯎꯗꯦ꯫ ꯆꯤꯡꯒꯤ ꯃꯐꯝꯁꯤꯡ ꯃꯄꯨꯡ ꯐꯥꯅ ꯆꯥꯎꯈꯠꯍꯟꯁꯤ ꯍꯥꯏꯔꯕꯗꯤ ꯇ꯭ꯔꯥꯏꯕꯦꯜꯁꯤꯡ ꯑꯃꯠꯇ ꯑꯣꯏꯅ ꯊꯕꯛ ꯇꯧꯃꯤꯟꯅꯕ ꯃꯊꯧ ꯇꯥꯏ꯫ ꯂꯤꯡꯖꯦꯜ ꯃꯥꯟꯅꯅ ꯊꯕꯛ ꯇꯧꯔꯕ ꯑꯃꯗꯤ ꯀꯟꯁꯇꯤꯇ꯭ꯌꯨꯁꯟꯒꯤ ꯃꯅꯨꯡꯗ ꯄꯤꯔꯤꯕ ꯆꯠꯅ ꯀꯥꯡꯂꯣꯟꯁꯤꯡ ꯉꯥꯛꯅ ꯊꯕꯛ ꯇꯧꯔꯕ ꯃꯇꯝꯗ ꯃꯥꯏ ꯄꯥꯛꯄ ꯉꯝꯒꯅꯤ ꯍꯥꯏꯅ 58 ꯆꯨꯔꯆꯥꯟꯄꯨꯔ ꯑꯦ.ꯁꯤꯒꯤ ꯑꯦꯝ.ꯑꯦꯜ.ꯑꯦ. ꯑꯦꯜ.ꯑꯦꯝ. ꯈꯥꯎꯗꯦꯅ ꯐꯣꯡꯗꯣꯛꯈ꯭ꯔꯦ꯫ ꯑꯣꯜ ꯃꯅꯤꯄꯨꯔ ꯇ꯭ꯔꯥꯏꯕꯦꯜ ꯌꯨꯅꯤꯌꯟꯅ ꯁꯤꯟꯗꯨꯅ ꯉꯁꯤ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯡꯊꯣꯛꯈꯤꯕ ꯌꯨꯅꯤꯌꯟ ꯑꯁꯤꯒꯤ 16ꯁꯨꯕ ꯐꯥꯎꯟꯗꯦꯁꯟ ꯗꯦ ꯊꯧꯔꯝꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯑꯦꯝ.ꯑꯦꯜ.ꯑꯦ. ꯈꯥꯎꯗꯦꯅ ꯃꯈꯥ ꯇꯥꯅ ꯍꯥꯏ, ꯆꯤꯡꯒꯤ ꯃꯅꯨꯡ ꯍꯟꯖꯤꯟꯕ ꯃꯐꯝ ꯑꯌꯥꯝꯕꯗ ꯆꯥꯎꯈꯠꯄꯒꯤ ꯆꯥꯡ ꯌꯥꯝꯅ ꯋꯥꯠꯂꯤ꯫ ꯑꯦ.ꯁꯤ. ꯈꯨꯗꯤꯡꯃꯛꯀꯤ ꯆꯥꯎꯈꯠ ꯊꯧꯔꯥꯡꯒꯤ ꯁꯦꯟꯐꯝꯁꯤꯡꯗꯤ ꯃꯇꯝ ꯃꯇꯝꯒꯤ ꯃꯇꯨꯡ ꯏꯟꯅ ꯀꯥꯏꯊꯣꯛꯂꯝꯒꯅꯤ꯫ ꯑꯗꯨꯕꯨ ꯍꯥꯏꯔꯤꯕ ꯁꯦꯟꯐꯝꯁꯤꯡ ꯑꯗꯨ ꯀꯗꯥꯏꯗ ꯑꯃꯗꯤ ꯃꯇꯧ ꯀꯔꯝꯅ ꯁꯤꯖꯤꯟꯅꯔꯤꯕꯒꯦ ꯍꯥꯏꯕꯗꯨ ꯃꯤꯌꯥꯝꯅ ꯈꯪꯕ ꯃꯊꯧ ꯇꯥꯏ꯫ ꯍꯤꯜꯁ ꯑꯦꯔꯤꯌꯥ ꯀꯃꯤꯇꯤꯅ ꯀꯔꯝꯕ ꯃꯑꯣꯡꯗ ꯊꯕꯛ ꯇꯧꯔꯤꯕꯒꯦ ꯍꯥꯏꯕꯗꯨꯁꯨ ꯃꯌꯥꯝ ꯈꯪꯃꯤꯟꯅꯒꯗꯕꯅꯤ꯫ ꯍꯥꯏꯔꯤꯕ ꯑꯁꯤ ꯂꯝꯗꯝ ꯑꯁꯤꯗ ꯂꯩꯔꯤꯕ ꯇ꯭ꯔꯥꯏꯕꯦꯜꯁꯤꯡꯅ ꯄꯨꯟꯁꯤꯟꯗ꯭ꯔꯕꯗꯤ ꯊꯕꯛꯇꯨ ꯑꯣꯟꯊꯣꯛꯄ ꯋꯥꯒꯅꯤ꯫ ꯃꯔꯝ ꯑꯗꯨꯅ ꯇ꯭ꯔꯥꯏꯕꯦꯜꯁꯤꯡ ꯆꯥꯎꯈꯠꯍꯟꯁꯤ ꯍꯥꯏꯔꯕꯗꯤ ꯑꯩꯈꯣꯏ ꯄꯨꯟꯅ ꯊꯕꯛ ꯇꯧꯃꯤꯟꯅꯕ ꯃꯊꯧ ꯇꯥꯏ ꯍꯥꯏꯈꯤ꯫ ꯑꯃꯔꯣꯝꯗ, ꯊꯧꯔꯝ ꯑꯗꯨꯗ ꯅꯨꯡꯒꯤ ꯑꯣꯏꯕ ꯋꯥꯔꯣꯜ ꯄꯤꯔꯗꯨꯅ ꯌꯨꯅꯤꯌꯟ ꯑꯁꯤꯒꯤ ꯊꯧꯃꯤ ꯑꯃꯅ ꯐꯣꯡꯗꯣꯛꯈꯤꯕꯗ, ꯑꯣꯜ ꯃꯅꯤꯄꯨꯔ ꯇ꯭ꯔꯥꯏꯕꯦꯜ ꯌꯨꯅꯤꯌꯟ ꯑꯁꯤ ꯂꯝꯗꯝ ꯑꯁꯤꯗ ꯂꯩꯔꯤꯕ ꯇ꯭ꯔꯥꯏꯕꯦꯜꯁꯤꯡꯒꯤ ꯈꯨꯗꯣꯡꯆꯥꯗꯕ ꯀꯌꯥ ꯑꯗꯨ ꯀꯣꯛꯍꯟꯅꯕ ꯑꯃꯗꯤ ꯃꯥꯌꯣꯛ ꯌꯥꯅꯅꯕ ꯂꯤꯡꯈꯠꯈꯤꯕ ꯃꯤꯌꯥꯝꯒꯤ ꯑꯣꯏꯕ ꯑꯣꯔꯒꯅꯥꯏꯖꯦꯁꯟ ꯑꯃꯅꯤ꯫ ꯌꯨꯅꯤꯌꯟ ꯑꯁꯤꯅ ꯃꯇꯝ ꯃꯇꯝꯒꯤ ꯑꯣꯏꯅ ꯇ꯭ꯔꯥꯏꯕꯦꯜꯁꯤꯡꯅ ꯃꯥꯌꯣꯛꯅꯔꯤꯕ ꯈꯨꯗꯣꯡꯆꯥꯗꯕ ꯀꯌꯥꯒꯤ ꯃꯇꯥꯡꯗ ꯃꯔꯤ ꯂꯩꯅꯕ ꯂꯩꯉꯥꯛꯇ ꯇꯛꯁꯤꯟꯗꯨꯅ ꯑꯐꯕ ꯋꯥꯔꯣꯏꯁꯤꯟ ꯑꯃ ꯄꯨꯔꯛꯅꯅꯕ ꯍꯣꯠꯅꯗꯨꯅ ꯂꯥꯛꯂꯤ꯫ ꯑꯗꯨꯕꯨ ꯇ꯭ꯔꯥꯏꯕꯦꯜꯁꯤꯡꯒꯤ ꯃꯔꯛꯇꯁꯨ ꯋꯥꯈꯜ ꯃꯥꯟꯅꯗꯕ ꯀꯌꯥ ꯂꯩꯔꯤ꯫ ꯃꯁꯤꯅ ꯃꯔꯝ ꯑꯣꯏꯔꯒ ꯆꯥꯎꯈꯠꯄꯒꯤ ꯊꯕꯛ ꯊꯧꯔꯝꯁꯤꯡꯗ ꯍꯦꯛ ꯍꯦꯛ ꯈꯨꯗꯣꯡꯆꯥꯗꯕ ꯀꯌꯥ ꯃꯥꯌꯣꯛꯅꯔꯤ꯫ ꯑꯃꯔꯣꯝꯗ, ꯑꯦꯝ.ꯑꯦꯜ.ꯑꯦꯟ.ꯑꯦꯜ.ꯑꯥꯔ. ꯑꯦꯛ ꯆꯤꯡꯒꯤ ꯃꯐꯝꯁꯤꯡꯗ ꯆꯠꯅꯗꯦ ꯍꯥꯏꯅ ꯒꯚꯔꯟꯃꯦꯟꯠꯅ ꯍꯥꯏꯔꯕꯁꯨ, ꯇ꯭ꯔꯥꯏꯕꯦꯜ ꯑꯦꯔꯤꯌꯥꯁꯤꯡꯗ ꯂꯝ ꯂꯩꯕ ꯌꯣꯟꯕꯒꯤ ꯊꯕꯛ ꯆꯠꯊꯔꯤ꯫ ꯃꯁꯤꯗ ꯃꯔꯤ ꯂꯩꯅꯕ ꯂꯩꯉꯥꯛꯀꯤ ꯂꯣꯏꯁꯪꯁꯤꯡꯅ ꯃꯤꯠꯌꯦꯡ ꯆꯪꯕ ꯅꯠꯇ꯭ꯔꯒꯅ ꯑꯊꯤꯡꯕ ꯄꯤꯕꯁꯨ ꯂꯩꯇꯦ꯫ ꯃꯇꯧ ꯀꯔꯝꯅ ꯑꯦꯛ ꯑꯁꯤ ꯆꯤꯡꯒꯤ ꯅꯠꯇ꯭ꯔꯒꯅ ꯇ꯭ꯔꯥꯏꯕꯦꯜꯒꯤ ꯂꯝꯗ ꯆꯠꯅꯗꯦ ꯍꯥꯏꯔꯤꯕꯅꯣ ꯍꯥꯏꯕꯗꯨ ꯃꯌꯦꯛ ꯁꯦꯡꯗ꯭ꯔꯤ꯫ ꯃꯁꯤ ꯌꯥꯝꯅꯃꯛ ꯂꯥꯏꯕꯛ ꯊꯤꯕꯅꯤ ꯍꯥꯏꯈꯤ꯫ ꯉꯁꯤꯒꯤ ꯊꯧꯔꯝ ꯑꯗꯨꯗ ꯇꯣꯉꯥꯟꯕ ꯃꯐꯝꯁꯤꯡꯗꯒꯤ ꯂꯥꯛꯄ ꯆꯔꯆꯁꯤꯡꯒꯤ ꯄꯥꯁꯇꯔꯁꯤꯡ ꯑꯃꯗꯤ ꯌꯨꯅꯤꯌꯟ ꯑꯁꯤꯒꯤ ꯑꯦꯗꯚꯥꯏꯖꯔꯁꯤꯡꯁꯨ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯃꯍꯩꯔꯣꯏ 35,000ꯔꯣꯝꯗ ꯄꯤ.ꯁꯤ. ꯇꯦꯕ꯭ꯂꯦꯠꯁꯤꯡ ꯂꯦꯝꯅ ꯌꯦꯟꯊꯣꯛꯂꯒꯅꯤ꯫ ꯍꯥꯌꯔ ꯁꯦꯀꯦꯟꯗꯔꯤ ꯊꯥꯛꯇ ꯇꯝꯂꯤꯕ ꯃꯍꯩꯔꯣꯏꯁꯤꯡꯕꯨ ꯄꯨꯛꯅꯤꯡ ꯊꯧꯒꯠꯄ ꯑꯣꯏꯅ ꯃꯦꯘꯥꯂꯌꯥ ꯁ꯭ꯇꯦꯠ ꯄꯨꯝꯕꯗꯒꯤ ꯈꯟꯒꯠꯂꯕ ꯃꯍꯩꯔꯣꯏ 35,000ꯔꯣꯝꯗ ꯑꯦꯝ ꯇꯦꯕ PC ꯇꯦꯕ꯭ꯂꯦꯠꯁꯤꯡ ꯂꯦꯝꯅ ꯄꯤꯔꯒꯅꯤ ꯍꯥꯏꯅ ꯃꯦꯘꯥꯂꯌꯒꯤ ꯆꯤꯐ ꯃꯤꯅꯤꯁꯇꯔ ꯀꯣꯟꯔꯥꯗ K ꯁꯪꯃꯥꯅ ꯐꯣꯡꯗꯣꯛꯈꯤꯕꯒ ꯂꯣꯏꯅꯅ ꯍꯧꯖꯤꯛꯀꯤ ꯃꯇꯝꯗ ꯗꯤꯖꯤꯇꯦꯜ ꯂꯔꯅꯤꯡ ꯑꯁꯤ ꯌꯥꯝꯅ ꯀꯥꯟꯅꯕ ꯑꯃ ꯑꯣꯏꯔꯦ ꯍꯥꯏꯔꯤ꯫ ꯏꯁ ꯈꯥꯁꯤ ꯍꯤꯜꯁꯇ ꯄꯥꯡꯊꯣꯛꯈꯤꯕ ꯃꯍꯩꯔꯣꯏꯁꯤꯡꯒ ꯎꯅꯕꯒꯤ ꯊꯧꯔꯝ ꯑꯃꯗ ꯃꯍꯥꯛꯅ ꯃꯈꯥ ꯇꯥꯅ ꯍꯥꯏꯈꯤꯕꯗ, ꯃꯇꯝ ꯃꯇꯝꯒꯤ ꯑꯣꯏꯅ ꯂꯥꯛꯂꯤꯕ ꯑꯑꯣꯟꯕ ꯑꯃꯗꯤ ꯑꯍꯣꯡꯕꯁꯤꯡ ꯑꯁꯤꯒ ꯂꯣꯏꯅꯅ ꯏꯟꯈꯠꯂꯛꯂꯤꯕ ꯃꯍꯩꯔꯣꯏꯁꯤꯡꯅ ꯆꯠꯂꯕ ꯃꯇꯝꯗ ꯆꯥꯎꯈꯠꯄ ꯈꯨꯟꯅꯥꯏ ꯑꯃ ꯑꯣꯏꯕ ꯉꯝꯒꯅꯤ꯫ ꯃꯔꯝ ꯑꯗꯨꯅ ꯃꯈꯣꯏꯕꯨ ꯄꯨꯛꯅꯤꯡ ꯊꯧꯒꯠꯄ ꯑꯣꯏꯅ PC ꯇꯦꯕ꯭ꯂꯦꯠꯁꯤꯡ ꯂꯦꯝꯅ ꯌꯦꯟꯊꯣꯛꯅꯅꯕ ꯃꯍꯥꯛꯀꯤ ꯂꯩꯉꯥꯛꯅ ꯐꯤꯔꯦꯞ ꯂꯧꯈꯤꯕꯅꯤ꯫ ꯌꯨꯔꯣꯞꯀꯤ ꯂꯩꯕꯥꯛ ꯀꯌꯥꯅ ꯔꯨꯁꯤꯌꯥꯟ ꯗꯤꯄ꯭ꯂꯣꯃꯦꯠ ꯀꯌꯥ ꯇꯥꯟꯊꯣꯛꯈ꯭ꯔꯦ꯫ ꯅꯦꯁꯅꯦꯜ ꯁꯦꯀ꯭ꯌꯨꯔꯤꯇꯤꯒ ꯃꯔꯤ ꯂꯩꯅꯕ ꯃꯔꯝꯁꯤꯡꯗ ꯌꯨꯝꯐꯝ ꯑꯣꯏꯔꯒ ꯔꯨꯁꯤꯌꯥꯟ ꯗꯤꯄ꯭ꯂꯣꯃꯦꯠ 30 ꯇꯥꯟꯊꯣꯛꯂꯦ ꯍꯥꯏꯅ ꯏꯇꯥꯂꯤꯒꯤ ꯐꯣꯔꯦꯟ ꯃꯤꯅꯤꯁꯇ꯭ꯔꯤꯅ ꯂꯥꯎꯊꯣꯛꯈ꯭ꯔꯦ꯫ ꯃꯤꯅꯤꯁꯇ꯭ꯔꯤ ꯑꯁꯤꯒꯤ ꯁ꯭ꯇꯦꯠꯃꯦꯟꯠ ꯑꯃꯅ ꯄꯜꯂꯗꯨꯅ ꯑꯦꯖꯦꯟꯁꯤꯒꯤ ꯔꯤꯄꯣꯔꯠꯅ ꯍꯥꯏ, ꯑꯇꯩ ꯌꯨꯔꯣꯄꯤꯌꯟ ꯑꯃꯁꯨꯡ ꯑꯦꯠꯂꯥꯟꯇꯤꯛ ꯄꯥꯔꯠꯅꯔꯁꯤꯡꯒꯤ ꯐꯤꯔꯦꯞꯀ ꯆꯥꯟꯅꯅ ꯂꯧꯈꯠꯂꯛꯂꯤꯕ ꯈꯣꯡꯊꯥꯡ ꯑꯁꯤ ꯅꯦꯁꯅꯦꯜ ꯁꯦꯀ꯭ꯌꯨꯔꯤꯇꯤꯒ ꯃꯔꯤ ꯂꯩꯅꯕ ꯃꯔꯝꯁꯤꯡꯗꯒꯤ ꯃꯊꯧ ꯇꯥꯔꯛꯄꯅꯤ꯫ ꯔꯣꯃꯥꯅꯤꯌꯥꯅꯁꯨ ꯂꯩꯕꯥꯛꯄꯣꯛꯄ ꯅꯨꯃꯤꯠꯇ ꯔꯨꯁꯤꯌꯥꯟ ꯗꯤꯄ꯭ꯂꯣꯃꯦꯠ 10 ꯇꯥꯟꯊꯣꯛꯅꯅꯕ ꯋꯥꯔꯦꯞ ꯂꯧꯈꯤ꯫ ꯀꯨꯝꯖꯥ 1961ꯒꯤ ꯚꯤꯌꯦꯅꯥ ꯀꯟꯚꯦꯟꯁꯟ ꯑꯣꯟ ꯗꯤꯄ꯭ꯂꯣꯃꯦꯇꯤꯛ ꯔꯤꯂꯦꯁꯟꯁꯀꯤ ꯄ꯭ꯔꯣꯚꯤꯖꯟꯁꯤꯡꯒ ꯇꯥꯏꯑꯣꯟꯅꯕ ꯊꯕꯛꯁꯤꯡ ꯇꯧꯔꯝꯕꯒꯤꯗꯃꯛ ꯕꯨꯆꯥꯔꯦꯁꯇ ꯂꯩꯔꯤꯕ ꯔꯨꯁꯤꯌꯥꯟ ꯐꯦꯗꯔꯦꯁꯟꯒꯤ ꯑꯦꯝꯕꯦꯁꯤꯗ ꯊꯕꯛ ꯇꯧꯕ ꯃꯤꯑꯣꯏ 10 ꯔꯣꯃꯥꯅꯤꯌꯥ ꯊꯥꯗꯣꯛꯇꯨꯅ ꯍꯟꯈꯤꯅꯕ ꯈꯟꯈ꯭ꯔꯦ ꯍꯥꯏꯅ ꯂꯩꯕꯥꯛ ꯑꯁꯤꯒꯤ ꯐꯣꯔꯦꯟ ꯃꯤꯅꯤꯁꯇ꯭ꯔꯤꯅ ꯆꯦꯔꯣꯜ ꯑꯃꯗ ꯐꯣꯡꯗꯣꯛꯈꯤ꯫ ꯆꯩꯔꯛ ꯑꯁꯤꯗ ꯄꯣꯔꯇꯨꯒꯥꯜꯅꯁꯨ ꯂꯤꯁꯕꯣꯟꯗ ꯂꯩꯕ ꯔꯨꯁꯤꯌꯥꯟ ꯑꯦꯝꯕꯦꯁꯤ ꯏꯝꯄ꯭ꯂꯣꯌꯤ 10 ꯇꯥꯟꯊꯣꯛꯅꯅꯕ ꯋꯥꯔꯦꯞ ꯂꯧꯈ꯭ꯔꯦ꯫ ꯐꯣꯔꯦꯟ ꯃꯤꯅꯤꯁꯇ꯭ꯔꯤꯅ ꯁ꯭ꯇꯦꯠꯃꯦꯟꯠ ꯑꯃꯗ ꯍꯥꯏꯈꯤ ꯃꯗꯨꯗꯤ ꯏꯝꯄ꯭ꯂꯣꯌꯤꯁꯤꯡ ꯑꯁꯤ ꯂꯩꯕꯥꯛ ꯑꯁꯤꯗ ꯃꯈꯥ ꯇꯥꯅ ꯂꯩꯕꯗ ꯃꯇꯤꯛ ꯆꯥꯗ꯭ꯔꯦ꯫ ꯑꯗꯨꯅ ꯃꯈꯣꯏ ꯆꯌꯣꯜ 2ꯒꯤ ꯃꯅꯨꯡꯗ ꯂꯩꯕꯥꯛ ꯑꯁꯤ ꯊꯥꯗꯣꯛꯇꯨꯅ ꯆꯠꯀꯗꯕꯅꯤ꯫ ꯄꯣꯔꯇꯨꯒꯤꯖ ꯒꯚꯔꯟꯃꯦꯟꯠꯅ ꯋꯥꯔꯦꯞ ꯑꯗꯨ ꯔꯨꯁꯤꯌꯥꯟ ꯑꯦꯝꯕꯦꯁꯦꯗꯔꯗ ꯈꯪꯍꯟꯈꯤ꯫ ꯁ꯭ꯄꯦꯟꯅꯁꯨ ꯃꯊꯪꯒꯤ ꯅꯨꯃꯤꯠ ꯈꯔꯅꯤꯒꯤ ꯃꯅꯨꯡꯗ ꯔꯨꯁꯤꯌꯥꯟ ꯗꯤꯄ꯭ꯂꯣꯃꯦꯠ ꯑꯅꯤ ꯇꯥꯟꯊꯣꯛꯅꯅꯕ ꯋꯥꯔꯦꯞ ꯂꯧꯔꯦ ꯍꯥꯏꯅ ꯁ꯭ꯄꯦꯅꯤꯁ ꯐꯣꯔꯦꯟ ꯃꯤꯅꯤꯁꯇꯔ ꯖꯣꯁ ꯃꯦꯅꯨꯋꯦꯜ ꯑꯟꯗ꯭ꯔꯥꯁꯅ ꯐꯣꯡꯗꯣꯛꯈ꯭ꯔꯦ꯫ ꯀꯥꯏꯍꯧꯔꯨꯕ ꯇꯧꯗꯅ ꯔꯨꯁꯤꯌꯥꯅ ꯌꯨꯀ꯭ꯔꯦꯟꯗ ꯂꯥꯟꯗꯥꯕ ꯑꯃꯗꯤ ꯌꯨꯀ꯭ꯔꯦꯟꯒꯤ ꯃꯐꯝ ꯀꯌꯥꯗ ꯔꯨꯁꯤꯌꯥꯟ ꯐꯣꯔꯁꯁꯤꯡꯅ ꯁꯤꯚꯤꯂꯤꯌꯟ ꯁꯥꯏꯠꯁꯤꯡꯗ ꯑꯇꯝꯅꯅ ꯇꯥꯔꯒꯦꯠ ꯇꯧꯗꯨꯅ ꯑꯃꯥꯡ ꯑꯇꯥ ꯑꯃꯗꯤ ꯃꯤꯁꯤ ꯃꯤꯅꯥ ꯀꯌꯥ ꯃꯤꯅꯨꯡꯁꯤ ꯑꯃꯠꯇ ꯆꯦꯟꯗꯕ ꯃꯑꯣꯡꯗ ꯊꯣꯛꯍꯟꯈꯤꯕꯕꯨ ꯌꯥꯅꯤꯡꯗꯕ ꯎꯠꯂꯗꯨꯅ ꯌꯨꯔꯣꯄꯤꯌꯟ ꯌꯨꯅꯤꯌꯟꯒꯤ ꯂꯩꯕꯥꯛꯁꯤꯡꯅ ꯃꯈꯣꯏꯒꯤ ꯂꯝꯁꯤꯡꯗ ꯂꯩꯔꯤꯕ ꯔꯨꯁꯤꯌꯥꯟ ꯗꯤꯄ꯭ꯂꯣꯃꯦꯠꯁꯤꯡ ꯇꯥꯟꯊꯣꯛꯅꯅꯕ ꯋꯥꯔꯦꯞ ꯂꯧꯅꯔꯛꯈꯤꯕꯅꯤ꯫ ꯔꯨꯁꯤꯌꯥꯅ ꯁꯥꯕ ꯈꯨꯠꯂꯥꯏꯁꯤꯡ ꯌꯨꯀ꯭ꯔꯦꯟꯗ ꯄꯤꯕꯒꯤ ꯋꯥꯐꯝ ꯌꯥꯈꯤꯗ꯭ꯔꯦ꯫ ꯔꯨꯁꯤꯌꯥꯅ ꯁꯥꯕ ꯈꯨꯠꯂꯥꯏꯁꯤꯡ ꯌꯨꯀ꯭ꯔꯦꯟꯗ ꯊꯥꯒꯗꯕꯅꯤ ꯍꯥꯏꯕ USꯀꯤ ꯁꯖꯦꯁꯟ ꯑꯁꯤ ꯌꯥꯕ ꯉꯝꯂꯣꯏ ꯍꯥꯏꯅ ꯁꯥꯏꯄ꯭ꯔꯁꯀꯤ ꯗꯤꯐꯦꯟꯁ ꯃꯤꯅꯤꯁꯇꯔ ꯆꯥꯔꯥꯜꯕꯣꯁ ꯄꯦꯇ꯭ꯔꯥꯏꯁꯅ ꯔꯨꯁꯤꯌꯥꯗ ꯐꯣꯡꯗꯣꯛꯈ꯭ꯔꯦ꯫ ꯍꯧꯖꯤꯛ ꯁꯥꯏꯄ꯭ꯔꯁꯇ ꯂꯩꯔꯤꯕ ꯔꯨꯁꯤꯌꯥꯅ ꯁꯥꯕ ꯈꯨꯠꯂꯥꯏ ꯄꯨꯝꯅꯃꯛ ꯅꯠꯇ꯭ꯔꯒꯅ ꯈꯨꯠꯂꯥꯏꯁꯤꯡ ꯑꯗꯨꯒꯤ ꯁꯔꯨꯛ ꯈꯔ ꯌꯨꯀ꯭ꯔꯦꯟꯗ ꯇ꯭ꯔꯥꯟꯁꯐꯔ ꯇꯧꯕꯒꯤ ꯋꯥꯐꯝ ꯌꯥꯅꯤꯡꯒꯗ꯭ꯔꯥ ꯍꯥꯏꯅ ꯁꯥꯏꯄ꯭ꯔꯁꯀꯤ ꯒꯚꯔꯟꯃꯦꯟꯠꯗ USꯀꯤ ꯑꯣꯐꯤꯁꯤꯌꯦꯜ ꯈꯔꯅ ꯍꯪꯈꯤꯕꯒ ꯃꯔꯤ ꯂꯩꯅꯅ ꯄꯦꯠ ꯔꯥꯏꯅ ꯋꯥꯐꯝ ꯑꯁꯤ ꯐꯣꯡꯗꯣꯛꯈꯤꯕꯅꯤ꯫ ꯅꯥꯀꯜ ꯑꯃꯔꯣꯝꯗ USꯀꯤ ꯑꯆꯧ ꯄꯤꯁꯛ ꯅꯥꯏꯕꯒꯤ ꯃꯆꯠꯀꯤ ꯃꯥꯌꯣꯛꯇ ꯆꯤꯅꯥꯅ ꯂꯩꯔꯦ꯫ ꯆꯤꯅꯥꯅ ꯃꯇꯝ ꯄꯨꯝꯕꯗ ꯌꯨꯅꯥꯏꯇꯦꯗ ꯁ꯭ꯇꯦꯠꯁꯀꯤ ꯑꯆꯧ ꯄꯤꯁꯛ ꯅꯥꯏꯕꯒꯤ ꯂꯝꯆꯠꯀꯤ ꯃꯥꯌꯣꯛꯇ ꯂꯩꯔꯤ ꯍꯥꯏꯅ CPIMꯒꯤ ꯖꯦꯅꯔꯦꯜ ꯁꯦꯀ꯭ꯔꯦꯇꯔꯤ ꯁꯤꯇꯥꯔꯥꯝ ꯌꯦꯆꯨꯔꯤꯅ ꯉꯁꯤ ꯐꯣꯡꯗꯣꯛꯈ꯭ꯔꯦ꯫ ꯏꯟꯗꯤꯌꯥꯅꯗꯤ USꯕꯨ ꯑꯗꯨꯛꯀꯤ ꯃꯇꯤꯛ ꯏꯀꯥꯏ ꯈꯨꯝꯅꯅ ꯑꯃꯗꯤ ꯊꯥꯖꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯎꯠꯂꯤ꯫ BJPꯅ ꯏꯟꯗꯤꯌꯥꯗ ꯄꯥꯋꯔ ꯄꯥꯏꯔꯛꯈ꯭ꯔꯕ ꯃꯇꯨꯡꯗ ꯏꯟꯗꯤꯌꯥꯅ USꯇ ꯁꯔꯦꯟꯗꯔ ꯇꯧꯈꯤ꯫ ꯃꯇꯝ ꯑꯁꯤꯗ ꯆꯤꯅꯥꯅ USꯅ ꯆꯠꯂꯤꯕ ꯑꯆꯧ ꯄꯤꯁꯛ ꯅꯥꯏꯕꯒꯤ ꯂꯝꯆꯠ ꯑꯗꯨ ꯊꯤꯡꯅꯅꯕ ꯍꯣꯠꯅꯈꯤ, ꯑꯗꯨꯒ USꯅꯗꯤ ꯆꯤꯅꯥꯗꯒꯤ ꯇꯣꯈꯥꯏꯅꯅꯕ ꯍꯣꯠꯅꯈꯤ ꯍꯥꯏꯅ ꯌꯦꯆꯨꯔꯤꯅ ꯃꯈꯥ ꯇꯥꯅ ꯐꯣꯡꯗꯣꯔꯛꯂꯤ꯫ ꯋꯥꯐꯝꯁꯤꯡ ꯑꯁꯤ ꯀꯦꯔꯂꯥꯒꯤ ꯀꯟꯅꯨꯔꯗ ꯄꯥꯡꯊꯣꯛꯄ 23ꯁꯨꯕ CPIMꯒꯤ ꯄꯥꯔꯇꯤ ꯀꯣꯡꯒ꯭ꯔꯦꯁ ꯍꯧꯗꯣꯛꯄꯒꯤ ꯊꯧꯔꯝꯗ ꯌꯦꯆꯨꯔꯤꯅ ꯐꯣꯡꯗꯣꯛꯈꯤꯕꯅꯤ꯫ ꯃꯍꯥꯛꯅ ꯏꯟꯗꯤꯌꯟ ꯐꯣꯔꯦꯟ ꯄꯣꯂꯤꯁꯤꯕꯨ ꯌꯥꯅꯤꯡꯗꯕ ꯎꯠꯄꯒ ꯂꯣꯏꯅꯅ ꯏꯟꯗꯤꯌꯥꯅ ꯈꯨꯗꯛꯇ ꯀ꯭ꯋꯥꯗ ꯑꯦꯂꯥꯌꯟꯁꯇꯒꯤ ꯇꯣꯡꯅꯕꯁꯨ ꯇꯛꯁꯤꯟꯈꯤ꯫ BJPꯅ ꯃꯇꯝ ꯄꯨꯝꯕꯗ ꯙꯔꯃꯒꯤ ꯑꯣꯏꯕ ꯃꯤꯠꯌꯦꯡꯗ ꯅꯥꯀꯜ ꯑꯃꯗꯒꯤ ꯑꯣꯏꯕ ꯊꯕꯛ ꯇꯧꯗꯨꯅ ꯄꯣꯂꯤꯇꯤꯀꯦꯜꯒꯤ ꯃꯥꯏ ꯄꯥꯛꯄ ꯐꯪꯅꯅꯕ ꯍꯣꯠꯅꯔꯤ꯫ ꯃꯗꯨꯅ ꯃꯔꯝ ꯑꯣꯏꯗꯨꯅ ꯃꯈꯣꯏ ꯁꯣꯏꯗꯅ ꯃꯥꯏꯊꯤꯒꯅꯤ꯫ ꯑꯩꯈꯣꯏꯅ BJPꯒꯤ ꯃꯥꯌꯣꯛꯇ ꯕ꯭ꯔꯣꯗ ꯁꯦꯀꯨꯂꯔ ꯑꯦꯂꯥꯌꯟꯁ ꯁꯦꯝꯗꯨꯅ BJPꯒꯤ ꯍꯤꯟꯗꯨꯠꯋꯥꯒꯤ ꯃꯥꯌꯣꯛꯇ ꯆꯪꯁꯤꯟꯅꯅꯕ ꯁꯦꯝ ꯁꯥꯔꯦ ꯍꯥꯏꯅꯁꯨ ꯃꯍꯥꯛꯅ ꯐꯣꯡꯗꯣꯛꯈꯤ꯫ ꯏꯟꯗꯤꯌꯥꯒꯤ ꯑꯄꯥꯝꯕ ꯅꯠꯇꯦ US꯫ ꯔꯨꯁꯤꯌꯥꯅ ꯊꯥꯗꯔꯛꯄ ꯃꯤꯂꯤꯇꯔꯤ ꯏꯀ꯭ꯋꯤꯞꯃꯦꯟꯠꯁꯤꯡꯒꯤ ꯃꯈꯥ ꯄꯣꯟꯅ ꯏꯟꯗꯤꯌꯥꯅ ꯂꯩꯕ ꯅꯠꯇꯦ꯫ ꯔꯨꯁꯤꯌꯥꯅ ꯁꯥꯕ ꯃꯤꯂꯤꯇꯔꯤ ꯈꯨꯠꯁꯨ ꯈꯨꯠꯂꯥꯏꯁꯤꯡ ꯏꯟꯗꯤꯌꯥꯅ ꯂꯩꯔꯤꯕꯁꯤꯁꯨ ꯏꯟꯗꯤꯌꯥꯒꯤ ꯈ꯭ꯋꯥꯏꯗꯒꯤ ꯑꯄꯥꯝꯕ ꯑꯗꯨ ꯅꯠꯇꯦ ꯍꯥꯏꯅ USꯀꯤ ꯗꯤꯐꯦꯟꯁ ꯆꯤꯐ ꯑꯁꯇꯤꯟꯅ ꯐꯣꯡꯗꯣꯔꯛꯂꯤ꯫ ꯇꯥꯟꯖꯥ ꯑꯁꯤꯗ ꯑꯃꯦꯔꯤꯀꯥꯟꯁꯤꯡꯅ ꯄꯥꯝꯂꯕꯗꯤ ꯅ꯭ꯌꯨ ꯗꯤꯜꯂꯤꯅ ꯔꯨꯁꯤꯌꯥꯗꯒꯤ ꯈꯨꯠꯁꯨ ꯈꯨꯠꯂꯥꯏꯁꯤꯡ ꯂꯩꯕꯒꯤ ꯊꯕꯛ ꯑꯁꯤ ꯆꯥꯡ ꯍꯟꯊꯍꯟꯕꯅꯤ꯫ USꯀ ꯏꯟꯗꯤꯌꯥꯒ ꯃꯈꯥ ꯇꯥꯅ ꯊꯕꯛ ꯇꯧꯃꯤꯟꯅꯕ ꯄꯥꯝꯂꯦ꯫ ꯏꯟꯗꯤꯌꯥꯒ USꯀ ꯊꯕꯛ ꯇꯧꯃꯤꯟꯅꯕ ꯑꯁꯤ USꯀꯤ ꯀꯥꯟꯅꯅꯕ ꯅꯠꯇꯦ ꯍꯥꯏꯕꯁꯤ ꯏꯟꯗꯤꯌꯥꯅ ꯈꯪꯏ ꯍꯥꯏꯅ ꯃꯍꯥꯛꯅ ꯊꯥꯖꯩ꯫ ꯍꯧꯖꯤꯛ ꯔꯨꯁꯤꯌꯥꯅ ꯁꯥꯕ ꯈꯨꯠꯁꯨ ꯈꯨꯠꯂꯥꯏꯁꯤꯡꯒꯤꯗꯃꯛ ꯏꯟꯗꯤꯌꯥꯅ ꯁꯦꯜ ꯊꯥꯗꯔꯤꯕ ꯑꯁꯤ ꯏꯟꯗꯤꯌꯥꯒꯤ ꯑꯄꯥꯝꯕ ꯅꯠꯇꯦ ꯍꯥꯏꯅ ꯑꯁꯇꯤꯟꯅ ꯆꯍꯤꯒꯤ ꯑꯣꯏꯕ ꯗꯤꯐꯦꯟꯁ ꯕꯖꯦꯠꯀꯤ ꯀꯣꯡꯒ꯭ꯔꯦꯁꯅꯦꯜ ꯍꯤꯌꯥꯔꯤꯡ ꯑꯃꯗ ꯍꯥꯎꯁ ꯑꯥꯔꯝ ꯁꯥꯔꯚꯤꯁ ꯀꯃꯤꯇꯤꯒꯤ ꯃꯦꯝꯕꯔꯁꯤꯡꯗ ꯋꯥꯐꯝ ꯑꯁꯤ ꯐꯣꯡꯗꯣꯛꯈꯤꯕꯅꯤ꯫ ꯑꯁꯇꯤꯟꯅ ꯃꯈꯥ ꯇꯥꯅ ꯐꯣꯡꯗꯣꯛꯈꯤꯕꯗ, ꯏꯟꯗꯤꯌꯥꯅ ꯔꯨꯁꯤꯌꯥꯅ ꯁꯥꯕ ꯈꯨꯠꯂꯥꯏꯁꯤꯡ ꯂꯩꯕꯒꯤ ꯊꯕꯛ ꯍꯟꯊꯕꯒ ꯂꯣꯏꯅꯅ ꯃꯈꯣꯏꯅ ꯁꯥꯔꯤꯕ ꯈꯨꯠꯂꯥꯏꯁꯤꯡ ꯑꯗꯨꯗꯒꯤ ꯇꯥꯗꯕ ꯅꯠꯇ꯭ꯔꯒꯅ ꯑꯍꯦꯟꯕ ꯁꯛꯇꯤ ꯂꯩꯕ ꯈꯨꯠꯂꯥꯏꯁꯤꯡ ꯁꯥꯗꯨꯅ ꯏꯟꯗꯤꯌꯥꯗ ꯏꯟꯚꯦꯁ ꯇꯧꯕꯒꯤ ꯃꯤꯠꯌꯦꯡ ꯊꯝꯂꯤ ꯍꯥꯏꯈꯤ꯫ ꯃꯥꯂꯦꯝꯒꯤ ꯑꯣꯏꯅ ꯈ꯭ꯋꯥꯏꯗꯒꯤ ꯆꯥꯎꯕ ꯗꯦꯃꯣꯀ꯭ꯔꯦꯁꯤꯒꯤ ꯂꯩꯉꯥꯛ ꯆꯠꯄ ꯂꯩꯕꯥꯛ ꯑꯅꯤ ꯑꯁꯤꯅ ꯃꯔꯨꯞ ꯃꯄꯥꯡ ꯑꯣꯏꯅ ꯆꯠꯃꯤꯟꯅꯗꯨꯅ USꯀꯤ ꯂꯟ ꯊꯨꯝ ꯄꯨꯝꯕ ꯏꯟꯗꯤꯌꯥꯒ ꯁꯔꯨꯛ ꯌꯥꯃꯤꯟꯅꯒꯅꯤ꯫ ꯑꯃꯦꯔꯤꯀꯥꯒꯤꯗꯒꯤꯗ ꯅꯠꯇꯅ ꯔꯨꯁꯤꯌꯥꯗꯒꯤ ꯈꯨꯠꯂꯥꯏꯁꯤꯡ ꯏꯟꯗꯤꯌꯥꯅ ꯂꯩꯔꯨꯔꯤꯕ ꯑꯁꯤ ꯏꯟꯗꯤꯌꯥꯒ ꯔꯨꯁꯤꯌꯥꯒ ꯍꯥꯟꯅ ꯃꯔꯨꯞ ꯃꯄꯥꯡ ꯑꯣꯏꯅ ꯂꯩꯔꯨꯕꯒꯤꯅꯤ ꯍꯥꯏꯅ ꯑꯁꯇꯤꯟꯅ ꯃꯤꯐꯝ ꯑꯗꯨꯗ ꯐꯣꯡꯗꯣꯛꯈꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫